ꯃꯥꯏꯀꯩꯗꯒꯤꯗꯃꯛꯇ ꯊꯋꯥꯏꯗ ꯄ꯭ꯔꯥꯊꯅꯥ ꯇꯧꯕꯤꯔꯤꯕꯁꯤꯡ ꯃꯈꯣꯏꯕꯨ ꯊꯥꯒꯠꯆꯔꯤ꯫ ꯑꯩꯈꯣꯏꯒꯤ ꯁꯤꯒꯤ ꯁ꯭ꯄꯤꯀꯔꯒꯤ ꯃꯐꯝꯗ ꯃꯇꯝꯁꯤ ꯊꯥꯗꯣꯛꯆꯔꯤ꯫ ꯑꯆꯥꯕ ꯃꯇꯝ ꯑꯁꯤꯒꯤꯗꯃꯛꯇ ꯏꯁꯣꯔꯕꯨ ꯉꯝꯈꯩ ꯂꯩꯇꯅ ꯊꯥꯒꯠꯆꯩ꯫ ꯂꯣꯏꯅꯅ ꯄ꯭ꯔꯦꯁꯕꯤꯇꯦꯔꯤꯕꯨꯁꯨ ꯊꯥꯒꯠꯆꯕꯅꯤ꯫ ꯑꯐꯕ ꯋꯥꯄꯥꯎꯁꯤ ꯑꯇꯣꯞꯄ ꯑꯣꯖꯥꯁꯤꯡꯅ ꯁꯟꯗꯣꯛꯂꯒ ꯇꯥꯕꯁꯤ ꯌꯥꯝ ꯅꯨꯡꯉꯥꯏ, ꯃꯗꯨꯃꯛ ꯑꯩꯁꯨ ꯄꯥꯝꯖꯕꯅꯤ꯫ ꯉꯔꯥꯡ ꯅꯨꯃꯤꯗꯥꯡꯗ ꯁꯟꯗꯣꯛꯄꯤꯈꯤꯕ ꯑꯗꯨꯁꯨ ꯌꯥꯝꯅ ꯇꯥꯕ ꯅꯨꯡꯉꯥꯏꯈꯤ꯫ ꯍꯟꯗꯛꯇꯤ ꯑꯩꯒꯤ ꯏꯊꯛꯇ ꯇꯥꯔꯕꯅꯤꯅ ꯏꯁꯣꯔꯅ ꯁꯤꯟꯅꯕꯤꯕ ꯊꯧꯗꯥꯡꯅꯤ ꯈꯟꯗꯨꯅ ꯊꯋꯥꯏ ꯌꯥꯎꯅ ꯄꯥꯡꯊꯣꯛꯆꯒꯦ ꯍꯥꯏꯅ ꯊꯧꯔꯥꯡ ꯇꯧꯕꯅꯤ꯫ ꯉꯁꯤꯒꯤ ꯅꯨꯃꯤꯠ ꯑꯁꯤꯗ ꯑꯩꯒꯤ ꯃꯇꯝ ꯂꯩꯒꯗꯧꯔꯦ ꯍꯥꯏꯕꯁꯤ ꯈꯪꯕꯗꯒꯤ ꯍꯧꯈꯤꯕ ꯆꯍꯤꯒꯤ ꯄ꯭ꯔꯦꯁꯕꯤꯇꯔꯤ ꯃꯇꯝꯗꯒꯤ ꯍꯧꯅ ꯍꯟꯗꯛꯀꯤ ꯑꯩꯈꯣꯏꯒꯤ ꯊꯤꯝꯁꯤꯗ ꯑꯩꯈꯣꯏꯒꯤ ꯁ꯭ꯄꯤꯀꯔꯅ ꯁꯟꯗꯣꯛꯈ꯭ꯔꯒ ꯃꯈꯥ ꯇꯥꯕꯗꯨ ꯑꯩ ꯑꯃꯨꯛ ꯁꯟꯗꯣꯛꯀꯦ ꯍꯥꯏꯅ ꯈꯜꯂꯝꯕꯅꯤ꯫ ꯁꯥꯔꯃꯣꯟꯁꯨ ꯊꯧꯔꯥꯡ ꯇꯧꯏ꯫ ꯑꯗꯨꯕꯨ ꯍꯧꯈꯤꯕ ꯊꯥ ꯑꯃꯒꯤ ꯃꯃꯥꯡꯗꯒꯤ ꯏꯁꯣꯔꯅ ꯃꯗꯨ ꯑꯃꯨꯛ ꯂꯧꯊꯣꯛꯄꯤꯈ꯭ꯔꯦ꯫ ꯑꯅꯧꯕ ꯋꯥꯍꯩ ꯑꯃꯨꯛ ꯄꯤꯅꯕꯤꯗꯨꯅ ꯉꯁꯤꯒꯤ ꯅꯨꯃꯤꯠ ꯑꯁꯤꯗꯗꯤ ꯈ꯭ꯔꯤꯁꯇꯥꯟ ꯄꯨꯟꯁꯤ ꯍꯥꯏꯕꯁꯤ ꯖꯤꯁꯨꯕꯨ ꯌꯦꯡꯗꯨꯅ ꯃꯥꯡꯂꯣꯝꯗ ꯆꯦꯟꯈꯠꯂꯤꯕ ꯄꯨꯟꯁꯤꯅꯤ ꯍꯥꯏꯕ ꯍꯤꯔꯝ ꯑꯗꯨꯗ ꯏꯁꯣꯔꯒꯤ ꯋꯥꯍꯩ ꯅꯩꯅꯃꯤꯟꯅꯒꯅꯤ꯫ ꯈ꯭ꯔꯤꯁꯇꯥꯟ ꯄꯨꯟꯁꯤꯗꯤ ꯖꯤꯁꯨꯕꯨ ꯌꯦꯡꯗꯨꯅ ꯃꯥꯡꯂꯣꯝꯗ ꯆꯦꯟꯈꯠꯂꯤꯕ ꯄꯨꯟꯁꯤꯅꯤ꯫ ꯑꯩꯈꯣꯏꯒꯤ ꯏꯔꯛꯁꯤꯗ ꯃꯩꯇꯩꯂꯣꯟ ꯐꯖꯅ ꯈꯪꯗꯕ ꯑꯣꯖꯥ ꯐꯅ ꯌꯥꯝꯅ ꯎꯏ꯫ ꯂꯣꯟ ꯁꯨꯈꯪ ꯈꯪꯗꯅ ꯏꯁꯣꯔ ꯈꯨꯔꯨꯝꯕ ꯍꯧꯕꯗꯒꯤ ꯂꯣꯏꯕ ꯐꯥꯎꯕ ꯌꯥꯎꯕꯁꯤ ꯌꯥꯝ ꯅꯨꯡꯉꯥꯏꯇꯦ ꯍꯥꯏꯕꯁꯦ ꯑꯩ ꯏꯁꯥꯃꯛꯅ ꯈꯪꯉꯤ꯫ ꯃꯔꯝ ꯑꯗꯨꯅ ꯌꯥꯝꯅ ꯇꯦꯟꯅ ꯑꯥꯎꯠꯂꯥꯏꯟ ꯈꯛꯇꯪ ꯃꯤꯖꯧ ꯂꯣꯟꯗ ꯍꯥꯟꯅ ꯍꯥꯏꯗꯣꯛꯆꯒꯦ꯫ ꯃꯩꯇꯩꯂꯣꯟꯗ ꯋꯥꯄꯥꯎ ꯍꯧꯗ꯭ꯔꯤꯉꯩꯗ ꯃꯗꯨ ꯃꯈꯣꯏꯅ ꯄꯨꯛꯅꯤꯡꯗ ꯄ꯭ꯔꯥꯔꯊꯅꯥ ꯇꯧꯕꯤꯅꯅꯕꯒꯤꯗꯃꯛꯇꯁꯨ ꯀꯥꯟꯅꯒꯅꯤ ꯍꯥꯏꯅ ꯈꯜꯂꯤ꯫ Mizo ṭawng ah chuan outline chauh kan sawi ang a, Ṭawng hi a thusawi hi a buaithlakna chin a awm a, tunin a indai bawk lo va. Vawiinah hian Kristiante hi Isua enin hma lam panin tlan zel kan ni tih chungchang kan sawi dawn a. Hebrai bung 12 chang 1 atanga chang 3 hi kan hmang ang a. Tichuan, he khawvela mihring reng reng hi awm reng kan ni lo va, hma lam panin kan kal zel a ni tih hi tute pawhin an sawi thin a ni. Meitei, a phei chuan Meitei literature-ah chuan a tam khawp mai a, hla te pawh a tam a ni. Chu chu Bible-ah pawh kan hmu a, Tirhkoh Paula pawhin hma lam pana kal zel turin min lo hrilh bawk a. Hebrai ziaktu erawh chuan kal ti lovin tlan tur a ni tih khan a lo ziak a ni. Chu chu ka rilruah a lian khawp mai a, kha kha kan thupuiah kan hmang dawn a ni. Engvangin nge kan tlan ang tih chuan, Pathian thu hi min hrilh dan ah chuan, thlirtu tam takin min hual vel avangin kan tlan tur a ni. Chu chu bung 11-ah rinna champion ni tawh tam tak a awm a. Khangte khan hlawhtling takin an tlan tawh avang khan keini pawhin kan tlan tur a ni. Chuan engtin nge kan tlan ang tihah khan, min tihnawktu tam tak a awm a, khangte kan dah ang a. Chuan, sual keimahnia bet tlat te pawh chu kan dah ang a, kan tlan tur a ni. Chuan chhel takin kan tlan bawk ang a. A pawimawh berah chuan Isua enin hma lam panin kan tlan zel tur a ni. Kan thlenna hmun chu khawiah nge tih kha a tawpna chuan kan sawi ang a. Ram ṭha leh zual chu kan thlenna tur hmun chu a ni. Ram tih nghilh rual loh kha kan thlenna hmun tur chu a ni tih kha kan sawi tur a ni. Chuan Isua enin kan kal tur a ni tih ah khan eng vangin nge Isua chu kan en ang tih kha kan sawi bawk ang a. Isua kan enna tur chhan chu ama hi kan rinna siamtu a ni a, kan rinna tifamkimtu a ni bawk a. Chuan ama chu kan sual kalpuitu a ni bawk a. Baptistu Johanan a lo sawi ang khan, he khawvel tuipuiah hian kan chim lohna turin Isua chu kan en ngei ngei tur a ni. Petera nun atangin kan sawi tel bawk ang a. Chuan nunna kan neih theihna atan Isua enin hma lam panin kan kal, kan tlan zel tur a ni. Hei hi Israel fate nun atangin kan sawi dawn a ni. ꯑꯩꯈꯣꯏꯅ ꯇꯥꯈ꯭ꯔꯕꯒꯨꯝꯅ ꯉꯁꯤꯒꯤ ꯍꯤꯔꯝꯗꯤ ꯈ꯭ꯔꯤꯁꯇꯥꯟ ꯄꯨꯟꯁꯤꯗꯤ ꯌꯤꯁꯨꯕꯨ ꯌꯦꯡꯗꯨꯅ ꯃꯥꯡꯂꯣꯝꯗ ꯂꯦꯞꯇꯅ ꯆꯦꯟꯈꯠꯂꯤꯕ ꯄꯨꯟꯁꯤꯅꯤ꯫ ꯏꯕ꯭ꯔꯤꯌꯥ ꯄꯟꯗꯨꯞ 12, ꯄꯗ 1ꯗꯒꯤ 3, ꯏꯁꯣꯔꯒꯤ ꯋꯥꯍꯩ ꯇꯥꯃꯤꯟꯅꯁꯤ꯫ ꯃꯔꯝ ꯑꯗꯨꯅ ꯑꯩꯈꯣꯏꯕꯨ ꯏꯀꯣꯏ ꯀꯣꯏꯁꯤꯜꯂꯤꯕ ꯑꯁꯨꯛ ꯆꯥꯎꯕ ꯂꯩꯆꯤꯟꯒꯨꯝꯕ ꯁꯥꯈꯤꯁꯤꯡ ꯂꯩꯕꯒꯤ ꯃꯔꯝꯅ, ꯑꯩꯈꯣꯏꯅꯁꯨ ꯑꯔꯨꯝꯕ ꯈꯨꯗꯤꯡ ꯑꯃꯁꯨꯡ ꯑꯩꯈꯣꯏꯕꯨ ꯏꯂꯥꯏ ꯂꯥꯏꯅ ꯆꯦꯜꯂꯤꯕ ꯄꯥꯞ ꯑꯗꯨ ꯍꯨꯟꯖꯦꯛꯁꯤ, ꯑꯃꯁꯨꯡ ꯑꯩꯈꯣꯏꯒꯤ ꯊꯥꯖꯕꯒꯤ ꯃꯄꯨ ꯑꯃꯁꯨꯡ ꯆꯪꯈꯣꯟꯍꯟꯕꯤꯕ ꯌꯤꯁꯨꯕꯨ ꯌꯦꯡꯗꯨꯅ ꯑꯩꯈꯣꯏꯒꯤ ꯃꯥꯡꯗ ꯂꯩꯔꯤꯕ ꯂꯝꯖꯦꯟ ꯑꯗꯨ ꯈꯥꯡꯕꯒ ꯂꯣꯏꯅꯅ ꯆꯦꯟꯁꯤ꯫ ꯏꯕꯨꯡꯉꯣꯒꯤ ꯃꯥꯡꯗ ꯂꯩꯕ ꯍꯔꯥꯎꯕ ꯑꯗꯨꯒꯤꯗꯃꯛ ꯏꯕꯨꯡꯉꯣꯅ ꯏꯀꯥꯏꯕꯕꯨ ꯎꯁꯤꯠꯇꯗꯨꯅ ꯀ꯭ꯔꯣꯁ ꯑꯗꯨ ꯈꯥꯡꯂꯒ ꯏꯁꯣꯔꯒꯤ ꯐꯝꯕꯥꯜꯒꯤ ꯌꯦꯠꯇ ꯐꯝꯂꯦ꯫ ꯃꯔꯝꯗꯤ ꯅꯈꯣꯏꯅ ꯅꯈꯣꯏꯒꯤ ꯊꯋꯥꯏ ꯇꯨꯞꯊꯗꯨꯅ ꯋꯥꯗꯅꯅꯕ ꯏꯕꯨꯡꯉꯣꯒꯤ ꯃꯊꯛꯇ ꯄꯥꯞ ꯆꯦꯟꯕꯁꯤꯡꯒꯤ ꯑꯁꯨꯛ ꯋꯥꯈꯦꯠꯄ ꯈꯥꯡꯂꯕ ꯏꯕꯨꯡꯉꯣꯕꯨ ꯋꯥꯈꯜ ꯈꯜꯂꯨ꯫ ꯑꯣꯜ ꯚꯔꯖꯟꯗꯒꯤꯅꯤ ꯑꯩꯅ ꯄꯥꯔꯤꯕꯁꯤ꯫ ꯑꯇꯣꯞꯄ ꯃꯐꯝꯗꯒꯤ ꯑꯃꯨꯛ ꯇꯥꯃꯤꯟꯅꯁꯤ꯫ ꯖꯣꯍꯥꯟꯅ ꯂꯦꯡꯕ ꯑꯐꯕ ꯄꯥꯎ, ꯄꯟꯗꯨꯞ 3, ꯄꯗ 14, 15꯫ ꯑꯗꯨꯒ ꯃꯉꯣꯟꯗ ꯊꯥꯖꯕ ꯈꯨꯗꯤꯡꯅ ꯂꯣꯝꯕ ꯅꯥꯏꯗꯕ ꯍꯤꯡꯕ ꯐꯪꯅꯅꯕ ꯃꯧꯁꯤꯅ ꯂꯝꯖꯥꯎꯗ ꯂꯤꯜ ꯑꯗꯨꯕꯨ ꯊꯥꯡꯒꯠꯄ ꯑꯗꯨꯒꯨꯝꯅ ꯃꯤꯒꯤ ꯃꯆꯥ ꯅꯤꯄꯥ ꯑꯗꯨꯕꯨ ꯊꯥꯡꯒꯠꯄ ꯇꯥꯔꯦ꯫ ꯄꯥꯊꯣꯛꯇꯨꯅ ꯇꯥꯃꯤꯟꯅꯈ꯭ꯔꯕ ꯋꯥꯍꯩ, ꯏꯁꯣꯔꯅ ꯇꯥꯈ꯭ꯔꯕ ꯑꯩꯈꯣꯏ ꯃꯌꯥꯝ ꯄꯨꯝꯅꯃꯛꯀꯤꯗꯃꯛꯇ ꯅꯧꯍꯧꯅꯅ ꯕꯣꯔ ꯄꯤꯅꯕꯤꯕ ꯑꯣꯏꯁꯅꯨ꯫ ꯑꯥꯃꯦꯟ꯫ ꯏꯁꯣꯔꯗ ꯍꯥꯏꯔꯁꯤ꯫ ꯊꯧꯖꯥꯜꯅ ꯊꯜꯂꯕ ꯏꯄꯥ ꯏꯁꯣꯔ, ꯑꯆꯥꯕ ꯃꯇꯝ ꯄꯤꯅꯕꯤꯔꯦ꯫ ꯅꯪꯒꯤ ꯋꯥꯍꯩꯗꯒꯤ ꯑꯩꯈꯣꯏꯅ ꯅꯩꯅꯃꯤꯟꯅꯒꯗꯧꯔꯦ꯫ ꯏꯄꯥ ꯅꯍꯥꯛꯄꯨ ꯊꯥꯒꯠꯆꯕꯅꯤ꯫ ꯂꯣꯜꯂꯕ ꯅꯆꯥꯅ ꯑꯩꯈꯣꯏ ꯃꯄꯨꯡ ꯐꯥꯗꯕꯅꯤ ꯏꯄꯥ꯫ ꯑꯩꯈꯣꯏꯅ ꯃꯆꯦꯠꯇ ꯈꯪꯉꯤ, ꯃꯆꯦꯠꯇ ꯍꯥꯏꯗꯣꯛꯏ꯫ ꯃꯔꯝ ꯑꯗꯨꯅ ꯏꯄꯥ ꯅꯍꯥꯛꯅ ꯄꯥꯡꯕꯤꯌꯨ꯫ ꯅꯍꯥꯛ ꯌꯥꯎꯗ꯭ꯔꯕꯗꯤ ꯑꯩꯈꯣꯏꯗꯤ ꯑꯔꯦꯝꯕꯅꯤ꯫ ꯊꯋꯥꯏ ꯑꯃꯠꯇꯅ ꯑꯩꯈꯣꯏ ꯄꯨꯝꯅꯃꯛꯄꯨ ꯂꯣꯏꯅꯕꯤꯗꯨꯅ ꯅꯪꯒꯤ ꯋꯥꯍꯩ ꯑꯁꯤꯗꯒꯤ ꯆꯤꯟꯖꯥꯛ ꯐꯪꯖꯕ ꯉꯝꯅꯅꯕ ꯑꯩꯈꯣꯏꯕꯨ ꯄꯥꯡꯕꯤꯌꯨ, ꯆꯤꯡꯕꯤꯌꯨ ꯍꯥꯏꯗꯨꯅ ꯅꯪꯒꯤ ꯑꯃꯠꯇ ꯉꯥꯏꯔꯕ ꯅꯆꯥ ꯏꯕꯨꯡꯉꯣ ꯌꯤꯁꯨ ꯈ꯭ꯔꯤꯁꯇꯒꯤ ꯃꯤꯡꯗ ꯅꯤꯖꯕꯅꯤ꯫ ꯑꯥꯃꯦꯟ꯫ ꯇꯥꯏꯕꯪꯄꯥꯟꯁꯤꯗ ꯌꯦꯡꯕ ꯌꯥꯕ ꯄꯣꯠ ꯃꯌꯥꯝ ꯑꯃ ꯂꯩ꯫ ꯌꯦꯡꯕꯨ ꯌꯦꯡꯒꯦ ꯍꯥꯏꯔꯗꯤ ꯌꯦꯡꯅꯤꯡꯉꯥꯏꯅ ꯊꯟꯕ ꯇꯥꯏꯕꯪꯄꯥꯟꯅꯤ꯫ ꯃꯤꯑꯣꯏꯕꯒꯤ ꯄꯨꯛꯅꯤꯡ ꯍꯨꯍꯟꯕ ꯉꯝꯕ, ꯌꯦꯡꯂꯤ ꯃꯈꯩ ꯄꯦꯟꯕ ꯅꯥꯏꯗꯕ ꯄꯣꯠ ꯃꯌꯥꯝ ꯑꯃ ꯂꯩꯔꯤ, ꯌꯦꯡꯁꯨ ꯌꯦꯡꯅꯔꯤꯕꯅꯤ꯫ ꯑꯗꯨꯕꯨ ꯉꯁꯤꯒꯤ ꯅꯨꯃꯤꯠ ꯑꯁꯤꯗꯗꯤ ꯃꯗꯨ ꯄꯨꯝꯅꯃꯛꯇꯨ ꯊꯝꯂꯦ ꯍꯥꯏꯔꯒ ꯈ꯭ꯔꯤꯁꯇ ꯖꯤꯁꯨꯕꯨ ꯌꯦꯡꯗꯨꯅ ꯃꯥꯡꯂꯣꯝꯗ ꯆꯠꯄꯒꯤ ꯃꯇꯥꯡꯗ ꯑꯩꯈꯣꯏꯅ ꯅꯩꯅꯃꯤꯟꯅꯒꯗꯧꯔꯤꯕꯅꯤ꯫ ꯑꯩꯈꯣꯏꯅ ꯇꯣꯏꯅ ꯍꯥꯏꯅꯕ, ꯃꯩꯇꯩꯁꯤꯡꯅ ꯇꯣꯏꯅ ꯍꯥꯏꯅꯕ ꯋꯥꯍꯩ ꯑꯃꯗꯤ ꯁꯪꯁꯥꯔ ꯍꯥꯏꯕꯁꯤꯅꯤ꯫ ꯇꯥꯏꯕꯪ ꯁꯪꯁꯥꯔ ꯀꯥꯏꯅꯁꯨ ꯍꯥꯏꯅꯔꯤ꯫ ꯁꯪꯁꯥꯔ ꯍꯥꯏꯕ ꯋꯥꯍꯩꯁꯤ ꯁꯪꯁꯀ꯭ꯔꯤꯠ ꯂꯣꯟꯗꯒꯤ ꯂꯧꯕꯅꯤ꯫ ꯃꯗꯨꯒꯤ ꯑꯔꯊꯗꯤ ꯈꯣꯡꯆꯠ ꯍꯥꯏꯕꯅꯤ꯫ ꯑꯩꯈꯣꯏ ꯑꯗꯨꯝ ꯁꯤꯖꯤꯟꯅꯈꯤꯕꯗꯒꯤ ꯇꯥꯏꯕꯪꯄꯥꯟ ꯍꯥꯏꯔꯤ ꯃꯥꯜꯂꯦ ꯀꯥꯏꯅ ꯑꯗꯨꯝ ꯈꯟꯕꯁꯨ ꯂꯩ, ꯁꯪꯁꯥꯔ ꯍꯥꯏꯔꯒ꯫ ꯃꯥꯒꯤ ꯋꯥꯍꯩ ꯑꯗꯨꯒꯤ ꯆꯞ ꯆꯥꯕꯤ ꯑꯔꯊꯗꯤ ꯈꯣꯡꯆꯠ ꯍꯥꯏꯕꯅꯤ꯫ ꯃꯗꯨꯅ ꯈꯪꯍꯟꯕꯗꯨ ꯀꯔꯤꯅꯣ ꯍꯥꯏꯔꯒꯗꯤ, ꯑꯩꯈꯣꯏ ꯃꯤꯑꯣꯏꯕꯁꯤ ꯑꯗꯨꯝ ꯂꯦꯡꯗꯅ ꯃꯐꯝ ꯑꯃꯗ ꯂꯩꯕ ꯅꯠꯇꯦ꯫ ꯂꯦꯞꯇꯅ ꯆꯠꯂꯤꯕ, ꯂꯦꯞꯇꯅ ꯃꯥꯡꯂꯣꯝꯗ ꯆꯠꯂꯤꯕ ꯃꯤꯑꯣꯏꯕ ꯄꯨꯟꯁꯤꯅꯤ ꯍꯥꯏꯕꯁꯤꯅꯤ꯫ ꯑꯗꯨꯅ ꯏꯁꯩ ꯏꯕꯁꯤꯡꯅ, ꯏꯁꯩ ꯁꯛꯄꯁꯤꯡꯅ, ꯑꯩꯈꯣꯏ ꯒꯣꯁꯄꯦꯜ ꯏꯁꯩꯗꯁꯨ ꯌꯥꯝ ꯇꯥꯔꯦ, ꯃꯟꯗꯥꯀꯤꯅꯤ ꯈꯣꯏꯅ ꯁꯛꯄꯗꯁꯨ ꯄꯨꯟꯁꯤ ꯈꯣꯡꯆꯠꯅꯤ ꯍꯥꯏꯕꯒꯨꯝꯕ, ꯇꯥꯏꯕꯪ ꯈꯣꯡꯆꯠꯅꯤ ꯍꯥꯏꯕꯒꯨꯝꯕ, ꯑꯩꯈꯣꯏꯅ ꯇꯣꯏꯅ ꯇꯥꯔꯤꯕꯗꯨ, ꯑꯩꯈꯣꯏ ꯃꯤꯑꯣꯏꯕꯁꯤ ꯃꯥꯡꯂꯣꯝꯗ ꯂꯦꯞꯇꯅ ꯆꯠꯂꯤꯕꯅꯤ ꯍꯥꯏꯕꯁꯤ ꯃꯗꯨꯅ ꯐꯣꯡꯗꯣꯛꯄꯅꯤ꯫ ꯀꯅꯥ ꯀꯅꯥꯒꯨꯝꯕꯅꯗꯤ ꯃꯤꯑꯣꯏꯕꯗꯤ ꯂꯝꯕꯤ ꯆꯠꯄꯅꯤ ꯍꯥꯏꯅꯁꯨ ꯍꯥꯏ꯫ ꯃꯁꯤ ꯄꯨꯝꯅꯃꯛꯅ ꯈꯪꯍꯜꯂꯤꯕꯗꯨ ꯑꯃꯠꯇꯅꯤ꯫ ꯃꯗꯨꯒ ꯆꯞ ꯃꯥꯟꯅꯅ ꯄ꯭ꯔꯤꯊꯤꯕꯤꯒꯤ ꯇꯣꯉꯥꯟ ꯇꯣꯉꯥꯟꯕ ꯐꯨꯔꯨꯞꯁꯤꯡꯒꯤ ꯃꯔꯛꯇ, ꯖꯥꯇꯤꯁꯤꯡꯒꯤ ꯃꯔꯛꯇꯁꯨ ꯃꯁꯤꯒꯤ ꯋꯥꯈꯜꯂꯣꯟꯁꯤ ꯂꯩꯕꯅꯤ꯫ ꯕꯥꯏꯕꯜꯗꯁꯨ ꯃꯗꯨꯒ ꯃꯥꯟꯅꯅ ꯑꯩꯈꯣꯏ ꯈ꯭ꯔꯤꯁꯇꯥꯟ ꯑꯣꯏꯈ꯭ꯔꯕ, ꯌꯤꯁꯨ ꯈ꯭ꯔꯤꯁꯇꯕꯨ ꯊꯥꯖꯕꯁꯤꯡꯗꯤ ꯂꯦꯞꯇꯅ ꯃꯥꯡꯂꯣꯝꯗ ꯆꯠꯂꯤꯕ ꯃꯤꯁꯤꯡꯅꯤ ꯍꯥꯏꯅ ꯇꯝꯕꯤꯕ ꯑꯩꯈꯣꯏꯅ ꯎꯕ ꯐꯪꯉꯤ꯫ ꯄꯥꯈꯣꯟ ꯆꯠꯄ ꯄꯣꯜꯅ ꯑꯩꯈꯣꯏꯅ ꯌꯧꯖꯔꯕ ꯂꯝꯕꯤ ꯑꯗꯨꯗ ꯑꯗꯨꯝ ꯆꯠꯁꯤ ꯍꯥꯏꯅ ꯍꯥꯏ꯫ ꯑꯩꯈꯣꯏ ꯑꯁꯤ ꯐꯥꯎꯕ ꯂꯥꯛꯑꯦ ꯂꯝꯕꯤꯁꯤꯗ꯫ ꯑꯩꯈꯣꯏ ꯑꯁꯤ ꯌꯧꯔꯦ꯫ ꯃꯁꯤꯗ ꯑꯩꯈꯣꯏ ꯂꯩꯊꯣꯛꯄ ꯌꯥꯗꯦ, ꯂꯦꯞꯄ ꯌꯥꯗꯦ, ꯑꯗꯨꯝ ꯂꯝꯕꯤ ꯑꯁꯤꯗ ꯆꯠꯁꯤ ꯍꯥꯏꯅ ꯃꯥꯅ ꯏꯟꯁꯤꯟꯕꯤ꯫ ꯃꯌꯥꯝꯅꯁꯨ ꯈꯪꯕꯤꯔꯤꯕ ꯑꯗꯨꯅꯤ꯫ ꯑꯗꯨꯕꯨ ꯏꯕ꯭ꯔꯤꯌꯥꯁꯤꯡꯗ ꯂꯥꯏꯔꯤꯛ ꯏꯔꯝꯕ ꯅꯤꯄꯥ ꯑꯁꯤꯅꯗꯤ ꯃꯌꯥꯝꯅ ꯆꯠꯄ ꯍꯥꯏꯕꯗꯨꯗꯒꯤ ꯈꯔ ꯍꯦꯟꯖꯤꯟꯕ ꯃꯑꯣꯡꯗ ꯆꯦꯟꯁꯤ ꯍꯥꯏꯅ ꯃꯥꯅ ꯍꯥꯏ꯫ ꯆꯠꯄꯗꯨ ꯆꯨꯝꯗ꯭ꯔꯦ, ꯂꯥꯜꯂꯦ ꯍꯥꯏꯕꯗꯤ ꯅꯠꯇꯅ ꯈꯔ ꯍꯦꯟꯖꯟꯅ ꯃꯍꯥꯛꯅ ꯍꯥꯏꯕꯅꯤ꯫ ꯇꯞꯅ ꯇꯞꯅ ꯆꯠꯄ ꯀꯥꯏꯁꯦ ꯌꯥꯔꯝꯗ꯭ꯔꯦ, ꯑꯩꯈꯣꯏ ꯆꯦꯟꯕ ꯇꯥꯕꯅꯤ, ꯂꯦꯞꯇꯅ ꯆꯦꯟꯕ ꯇꯥꯕꯅꯤ ꯍꯥꯏꯅ ꯃꯥꯅ ꯍꯥꯏ꯫ ꯏꯕ꯭ꯔꯤꯌꯥ ꯏꯔꯝꯕ ꯅꯤꯄꯥ ꯍꯥꯏꯕꯗꯨꯗ ꯏꯃꯥ ꯏꯕꯦꯟꯁꯤꯡ ꯋꯥꯔꯧꯕ ꯌꯥꯗꯦ꯫ ꯀꯅꯥꯅ ꯏꯔꯝꯕꯅꯣ ꯈꯪꯗꯦ, ꯅꯨꯄꯤ ꯑꯣꯏꯔꯝꯕꯁꯨ ꯌꯥꯅꯤ ꯃꯁꯤ ꯏꯕꯁꯦ꯫ ꯑꯗꯨꯅ ꯅꯤꯄꯥ ꯍꯥꯏꯔꯁꯨ ꯅꯨꯄꯤꯁꯨ ꯌꯥꯎꯕꯅꯤ ꯍꯥꯏꯅ ꯈꯟꯕꯤꯌꯨ꯫ ꯀꯔꯤꯒꯤꯗꯃꯛꯇꯅꯣ ꯑꯩꯈꯣꯏꯅ ꯃꯥꯡ ꯇꯝꯅ ꯑꯗꯨꯝ ꯆꯦꯟꯒꯗꯧꯔꯤꯕꯁꯤ ꯍꯥꯏꯕꯁꯤꯁꯨ ꯉꯁꯥꯏ ꯄꯥꯊꯣꯛꯈ꯭ꯔꯕ ꯏꯕ꯭ꯔꯤꯌꯥ 12ꯒꯤ 1ꯗꯒꯤ 3ꯗꯨꯗ ꯑꯗꯨꯝ ꯌꯥꯎꯏ꯫ ꯕꯥꯏꯕꯜꯗ ꯌꯥꯎꯕꯁꯤꯡꯗꯗꯤ ꯌꯦꯡꯕꯤꯌꯨ꯫ ꯃꯁꯤꯒꯤ ꯄꯗ ꯑꯍꯨꯝꯁꯦ ꯑꯩꯈꯣꯏ ꯅꯩꯅꯗꯣꯏꯅꯤ꯫ ꯏꯍꯥꯟ ꯍꯥꯟꯕꯗ ꯑꯩꯈꯣꯏꯅ ꯎꯕꯗꯨ, ꯑꯩꯈꯣꯏꯕꯨ ꯏꯀꯣꯏ ꯀꯣꯏꯁꯤꯜꯂꯤꯕ ꯑꯁꯨꯛ ꯆꯥꯎꯕ ꯂꯩꯆꯤꯟꯒꯨꯝꯕ ꯁꯥꯈꯤꯁꯤꯡ ꯂꯩꯕꯒꯤ ꯃꯔꯝꯅ ꯑꯩꯈꯣꯏꯅ ꯆꯦꯟꯗꯣꯏꯅꯤ꯫ ꯍꯥꯏꯔꯤꯕ ꯁꯥꯈꯤꯁꯤꯡ ꯑꯁꯤ ꯀꯅꯥꯅꯣ? ꯃꯁꯤꯒꯤ ꯃꯃꯥꯡꯒꯤ ꯄꯟꯗꯨꯞꯇ ꯄꯗ 11ꯗ ꯊꯥꯖꯕꯗ ꯐꯥꯎꯔꯕ ꯃꯤꯁꯤꯡꯒꯤ ꯋꯥꯔꯤ ꯑꯩꯈꯣꯏꯅ ꯎꯕ ꯐꯪꯉꯤ꯫ ꯊꯥꯖꯕꯗ ꯆꯦꯝꯄꯤꯌꯟ ꯑꯣꯏꯈ꯭ꯔꯕꯁꯤꯡ, ꯊꯥꯖꯕꯒꯤ ꯍꯤꯔꯣ ꯃꯌꯥꯝꯒꯤ ꯋꯥꯔꯤ ꯑꯩꯈꯣꯏꯅ ꯎꯕ ꯐꯪꯉꯤ꯫ ꯑꯥꯕꯦꯜꯗꯒꯤ ꯍꯧꯔꯒ ꯔꯥꯍꯥꯕ ꯐꯥꯎꯕ ꯇꯦꯟꯅ ꯇꯦꯟꯅ ꯐꯣꯡꯗꯣꯛꯄꯤꯔꯝꯃꯦ꯫ ꯃꯁꯤꯅꯁꯨ ꯂꯣꯏꯕ ꯅꯠꯇꯦ, ꯃꯌꯥꯝ ꯂꯩꯔꯤ, ꯒꯤꯗꯤꯌꯣꯟ, ꯁꯦꯝꯁꯟꯅꯆꯤꯡꯕ ꯃꯌꯥꯝ ꯑꯃ ꯂꯩꯔꯤ ꯍꯥꯏꯅ ꯃꯥꯅ ꯍꯥꯏꯕꯤꯔꯝꯃꯤ꯫ ꯃꯈꯣꯏꯁꯤꯡ ꯑꯗꯨ ꯁꯥꯈꯤꯁꯤꯡꯅꯤ꯫ ꯁꯤꯗꯩꯁꯤꯗ ꯃꯇꯦꯛ ꯑꯃꯇꯪ ꯑꯩ ꯄꯟꯖꯅꯤꯡꯕ ꯂꯩ꯫ ꯑꯩꯈꯣꯏꯕꯨ ꯏꯀꯣꯏ ꯀꯣꯏꯁꯤꯜꯂꯤꯕ ꯑꯁꯨꯛ ꯆꯥꯎꯕ ꯂꯩꯆꯤꯟꯒꯨꯝꯕ ꯁꯥꯈꯤꯁꯤꯡ, ꯂꯩꯆꯤꯟꯒꯨꯝꯕ ꯁꯥꯈꯤꯁꯤꯡ ꯍꯥꯏꯁꯤ ꯃꯌꯥꯝ ꯈꯪꯕꯤꯕ꯭ꯔꯥ ꯀꯩ ꯍꯥꯏꯅꯣ? ꯁꯥꯈꯤꯗꯤ ꯈꯪꯉꯤꯀꯣ? ꯂꯩꯆꯤꯟꯒꯨꯝꯕ ꯁꯥꯈꯤ ꯍꯥꯏꯁꯤ ꯀꯩ ꯍꯥꯏꯅꯣ? ꯁꯤ ꯃꯇꯥꯡꯁꯦ ꯑꯩ ꯇꯦꯜꯂꯞꯅ ꯈꯤꯇꯪ ꯍꯥꯏꯖꯔꯝꯒꯦ꯫ ꯏꯪꯂꯤꯁ ꯕꯥꯏꯕꯜꯁꯤꯡꯗꯗꯤ "A cloud of witnesses, so great a cloud of witness" ꯍꯥꯏꯅ ꯑꯩꯈꯣꯏꯅ ꯎꯕ ꯐꯪꯉꯤ꯫ ꯀ꯭ꯂꯥꯎꯗ ꯑꯣꯐ ꯋꯤꯠꯅꯦꯁ, ꯑꯗꯨꯒꯤ ꯑꯔꯊꯗꯨ ꯂꯧꯔꯒ ꯂꯩꯆꯤꯟꯒꯨꯝꯕ ꯁꯥꯈꯤꯁꯤꯡ ꯍꯥꯏ꯫ ꯑꯩ ꯕꯥꯏꯕꯜ ꯃꯌꯥꯝ ꯄꯥꯔꯦ, ꯃꯤꯖꯧ ꯂꯣꯟꯗꯁꯨ, ꯕꯦꯡꯒꯣꯂꯤ, ꯍꯤꯟꯗꯤ, ꯑꯩꯅ ꯄꯥꯕ ꯉꯝꯕ ꯃꯌꯥꯝ ꯄꯥꯔꯦ꯫ ꯒ꯭ꯔꯤꯛ ꯕꯥꯏꯕꯜꯗ ꯃꯁꯨꯃꯥꯏ ꯆꯞ ꯆꯥꯅ ꯌꯥꯎꯕꯗꯨ ꯃꯗꯨ ꯃꯈꯣꯏꯅ ꯍꯟꯗꯣꯛꯄ꯫ ꯑꯗꯩꯗꯤ ꯍꯧꯖꯤꯛꯀꯥꯟꯗ ꯀꯃꯦꯟꯇꯦꯇꯔ ꯃꯌꯥꯝ ꯑꯃꯅ ꯂꯩꯆꯤꯟ ꯃꯊꯛꯁꯤꯗ ꯉꯁꯥꯏꯒꯤ ꯐꯥꯎꯔꯕ ꯃꯤ ꯃꯌꯥꯝ, ꯊꯥꯖꯕꯗ ꯐꯥꯎꯔꯕꯁꯤꯡꯁꯤꯅ ꯑꯩꯈꯣꯏꯕꯨ ꯌꯦꯡꯗꯨꯅ ꯂꯩꯔꯤꯕꯅꯤ, ꯑꯩꯈꯣꯏꯕꯨ ꯂꯦꯞꯇꯅ ꯌꯦꯡꯗꯨꯅ ꯂꯩꯔꯤꯕꯅꯤ, ꯑꯗꯨꯅ ꯑꯩꯈꯣꯏ ꯆꯦꯟꯗꯕ ꯌꯥꯗꯦ ꯍꯥꯏꯅ ꯃꯗꯨꯒꯤ ꯋꯥꯈꯜꯂꯣꯟꯗꯒꯤ ꯍꯟꯗꯣꯛꯄ ꯃꯇꯝꯗ ꯂꯩꯆꯤꯟꯒꯨꯝꯕ ꯁꯥꯈꯤ ꯍꯥꯏꯅ ꯑꯗꯨꯝ ꯍꯟꯗꯣꯛꯅꯈ꯭ꯔꯦ꯫ ꯑꯗꯨꯕꯨ ꯑꯃꯔꯣꯝꯗ ꯌꯦꯡꯉꯒꯗꯤ ꯈ꯭ꯔꯤꯁꯇꯤꯌꯥꯟ ꯂꯤꯇꯔꯦꯆꯔ ꯅꯠꯇꯕ ꯁꯦꯀꯨꯂꯔ ꯂꯤꯇꯔꯦꯆꯔꯁꯤꯡꯗ ꯃꯁꯤꯒꯤ ꯋꯥꯍꯩꯁꯦ ꯌꯥꯝ ꯇꯣꯏꯅ ꯊꯦꯡꯅꯩ꯫ ꯒ꯭ꯔꯤꯛ ꯂꯤꯇꯔꯦꯆꯔꯗꯁꯨ, ꯂꯦꯇꯤꯟ ꯂꯤꯇꯔꯦꯆꯔꯗꯁꯨ "ꯑꯦ ꯀ꯭ꯂꯥꯎꯗ ꯑꯣꯐ ꯋꯤꯠꯅꯦꯁ" ꯍꯥꯏꯕꯁꯤ꯫ ꯃꯗꯨꯅ ꯈꯪꯍꯟꯕꯁꯦ ꯑꯇꯩ ꯀꯔꯤꯝ ꯅꯠꯇꯦ, ꯁꯥꯈꯤ ꯃꯌꯥꯝ ꯑꯃ ꯍꯥꯏꯔꯤꯕꯅꯤ꯫ ꯑꯩꯈꯣꯏꯒꯤ ꯏꯪꯒ꯭ꯔꯥꯖꯤꯗ ꯐ꯭ꯔꯦꯁ ꯍꯥꯏꯕꯗꯣ ꯑꯗꯨꯒꯨꯝꯕꯅꯤ꯫ "ꯑꯦ ꯀ꯭ꯂꯥꯎꯗ ꯑꯣꯐ ꯋꯤꯠꯅꯦꯁ" ꯍꯥꯏꯅ ꯏꯪꯂꯤꯁ ꯗꯤꯛꯁꯅꯔꯤꯗꯁꯨ ꯌꯦꯡꯕꯤꯌꯨ, ꯃꯌꯥꯝ ꯌꯥꯎꯕꯅꯤ, ꯕꯥꯏꯕꯜꯒꯤ ꯅꯠꯇꯕ ꯑꯩꯈꯣꯏꯒꯤ ꯁꯦꯀꯨꯂꯔ ꯂꯣꯟꯗꯥꯗ꯫ ꯃꯗꯨꯅ ꯈꯪꯍꯟꯕꯗꯤ ꯁꯥꯈꯤ ꯃꯌꯥꯝ ꯍꯥꯏꯅꯤ꯫ ꯏꯪꯂꯤꯁꯇ ꯋꯥꯍꯩ ꯑꯃ ꯂꯩ, ꯍꯧꯖꯤꯛꯀꯥꯟꯗ ꯊꯣꯔꯛꯄ ꯑꯅꯧꯕ ꯋꯥꯍꯩ, ꯋꯥꯍꯩ ꯄꯔꯦꯡ ꯑꯃ ꯂꯩ, "It's raining cats and dogs" ꯍꯥꯏꯅ꯫ ꯃꯗꯨ ꯃꯩꯇꯩꯂꯣꯟꯗ ꯂꯤꯇꯔꯦꯜ ꯑꯣꯏꯅ ꯍꯟꯗꯣꯛꯑꯗꯤ ꯍꯨꯏꯒ ꯍꯧꯗꯣꯡꯒ ꯅꯣꯡ ꯑꯣꯏꯅ ꯇꯥꯔꯦ ꯍꯥꯏꯅꯦꯕ꯫ "It's raining cats and dogs" ꯍꯥꯏꯗꯤ ꯍꯨꯏꯒ ꯍꯧꯗꯣꯡꯒ ꯅꯣꯡ ꯑꯣꯏꯅ ꯇꯥꯔꯦ ꯍꯥꯏꯕ꯫ ꯑꯗꯨ ꯃꯩꯇꯩꯂꯣꯟꯗ ꯀꯔꯤ ꯂꯧꯕ ꯌꯥꯕꯗꯤ ꯋꯥꯍꯩꯗꯣ? "It's raining cats and dogs" ꯍꯥꯏꯕꯗꯤ ꯅꯣꯡ ꯁꯥꯊꯤꯅ ꯀꯟꯅ ꯆꯨꯔꯦ ꯍꯥꯏꯔꯤꯅꯦꯕ꯫ ꯅꯣꯡ ꯌꯥꯝ ꯀꯟꯅ ꯆꯨꯔꯦ, ꯅꯣꯡ ꯍꯩꯊꯔꯦ ꯀꯥꯏꯅ ꯃꯩꯇꯩꯂꯣꯟꯗ ꯍꯥꯏꯕꯗꯣ ꯑꯗꯨꯒꯨꯝꯕꯅꯤ꯫ ꯂꯤꯇꯔꯦꯜꯗ ꯍꯟꯗꯣꯛꯑꯗꯤ ꯍꯨꯏꯒ ꯍꯧꯗꯣꯡꯒ ꯅꯣꯡ ꯑꯣꯏꯅ ꯆꯨꯔꯦ ꯍꯥꯏ꯫ ꯑꯗꯨꯒ ꯆꯞ ꯃꯥꯟꯅꯅ ꯂꯩꯆꯤꯟꯒꯨꯝꯕ ꯁꯥꯈꯤ ꯍꯥꯏꯕꯁꯦ ꯑꯩꯒꯤ ꯃꯣꯠꯇꯗꯤ ꯑꯇꯩ ꯀꯔꯤꯝ ꯅꯠꯇꯦ, ꯂꯩꯆꯤꯟ ꯃꯊꯛꯇ ꯃꯣꯏꯅ ꯂꯩꯔꯒ ꯑꯩꯈꯣꯏꯕꯨ ꯌꯦꯡꯉꯦ ꯍꯥꯏꯕ ꯅꯠꯇꯦ꯫ ꯁꯥꯈꯤ ꯃꯌꯥꯝ ꯑꯃ ꯑꯥꯕꯦꯜꯗꯒꯤ ꯍꯧꯔꯒ ꯔꯥꯍꯥꯕ ꯐꯥꯎꯕ, ꯑꯗꯩ ꯑꯇꯩ ꯑꯇꯩ ꯃꯌꯥꯝ ꯂꯩ ꯕꯥꯏꯕꯜꯗ ꯌꯥꯎꯕ꯫ ꯑꯗꯨꯒ ꯕꯥꯏꯕꯜꯒꯤ ꯃꯄꯥꯟꯗ ꯊꯥꯖꯕꯗ ꯃꯄꯥ ꯑꯣꯏꯈ꯭ꯔꯕ ꯃꯌꯥꯝ ꯑꯃ ꯂꯩ, ꯏꯇꯤꯍꯥꯁꯇ ꯂꯩ, ꯃꯤꯅ ꯁꯨꯛꯈꯪ ꯈꯪꯍꯧꯗ꯭ꯔꯕ ꯃꯌꯥꯝ ꯑꯃꯁꯨ ꯂꯩ꯫ ꯃꯈꯣꯏꯅ ꯊꯥꯖꯕꯒꯤ ꯂꯝꯖꯦꯟ ꯑꯁꯤ ꯐꯖꯅ ꯃꯄꯨꯡ ꯐꯥꯅ ꯆꯦꯟꯈ꯭ꯔꯦ꯫ ꯑꯗꯨꯅ ꯉꯁꯤ ꯑꯩꯈꯣꯏꯅꯁꯨ ꯊꯥꯖꯕꯒꯤ ꯂꯝꯖꯦꯟ ꯑꯁꯤ ꯂꯦꯞꯄ ꯂꯩꯇꯅ ꯆꯦꯟꯕ ꯇꯥꯕꯅꯤ ꯍꯥꯏꯕꯁꯤ ꯃꯁꯤꯗꯒꯤ ꯑꯩꯈꯣꯏꯅ ꯈꯪꯃꯤꯟꯅꯕ ꯌꯥꯒꯗꯕꯅꯤ꯫ ꯑꯩꯈꯣꯏꯅ ꯃꯥꯡ ꯇꯝꯅ ꯆꯦꯟꯒꯗꯧꯔꯤꯕꯁꯤ ꯑꯇꯩ ꯀꯔꯤꯃꯠꯇꯒꯤ ꯅꯠꯇꯦ, ꯊꯥꯖꯕꯗ ꯐꯥꯎꯔꯕ ꯁꯥꯈꯤꯁꯤꯡ ꯑꯗꯨꯅ ꯃꯄꯨꯡ ꯐꯥꯅ ꯆꯦꯟꯕꯤꯈꯤꯕꯒꯤ ꯃꯔꯝꯅ ꯑꯩꯈꯣꯏꯁꯨ ꯆꯦꯟꯒꯗꯧꯔꯤꯕꯅꯤ꯫ ꯀꯔꯝꯅꯅꯣ ꯑꯩꯈꯣꯏꯅ ꯆꯦꯟꯗꯣꯏꯁꯤ? ꯁꯤꯗ ꯂꯣꯏ ꯌꯥꯎꯔꯦ꯫ ꯏꯍꯥꯟ ꯍꯥꯟꯕꯗꯗꯤ ꯑꯔꯨꯝꯕ ꯈꯨꯗꯤꯡꯃꯛ ꯍꯨꯟꯖꯦꯛꯇꯨꯅ ꯍꯥꯏ꯫ ꯑꯔꯨꯝꯕ ꯈꯨꯗꯤꯡꯃꯛ ꯍꯨꯟꯖꯦꯛꯑꯒ ꯆꯦꯟꯗꯣꯏꯅꯤ꯫ ꯆꯦꯟꯕꯒꯤ ꯊꯧꯔꯥꯡ, ꯆꯦꯜꯂꯝꯗꯥꯏꯁꯤꯗ ꯑꯔꯨꯝꯕ ꯄꯨꯝꯅꯃꯛꯁꯦ ꯂꯣꯏꯅ ꯍꯨꯟꯖꯦꯛꯑꯝꯃꯣ, ꯑꯗꯨꯒ ꯆꯦꯜꯂꯨ ꯍꯥꯏ꯫ ꯁ꯭ꯄꯣꯔꯠꯁ ꯌꯦꯡꯕ ꯃꯤꯅꯗꯤ, ꯑꯣꯂꯦꯝꯄꯤꯛꯀ ꯌꯦꯡꯕ ꯃꯤꯅꯗꯤ ꯈꯪꯉꯝꯒꯅꯤ꯫ ꯑꯣꯂꯦꯝꯄꯤꯛꯇ ꯂꯝꯖꯦꯟ ꯃꯌꯥꯝ ꯑꯃ, ꯃꯤꯇꯔ 100ꯗꯒꯤ ꯍꯧꯔꯒ ꯃꯤꯇꯔ 5000, ꯑꯗꯨꯗꯒꯤ ꯃꯥꯔꯥꯊꯣꯟ ꯔꯦꯁꯀ ꯍꯥꯏꯕꯗꯨꯗꯤ ꯀꯤꯂꯣꯃꯤꯇꯔ ꯀꯌꯥꯅꯣ? ꯀꯤꯂꯣꯃꯤꯇꯔ 42 ꯄꯣꯏꯟ ꯁꯝꯊꯤꯡ ꯆꯦꯟꯕ꯫ ꯃꯈꯜ ꯃꯌꯥꯝ ꯂꯩ꯫ ꯃꯈꯣꯏꯁꯤꯡꯁꯤꯅ ꯆꯍꯤ ꯀꯌꯥꯒꯤ ꯃꯃꯥꯡꯗꯒꯤ ꯑꯣꯂꯦꯝꯄꯤꯛꯇ ꯑꯩ ꯆꯦꯟꯕ ꯌꯥꯎꯒꯅꯤ, ꯑꯩ ꯃꯥꯏ ꯄꯥꯛꯇꯕ ꯌꯥꯗꯦ ꯍꯥꯏꯗꯨꯅ, ꯑꯩ ꯃꯅꯥ ꯂꯧꯗꯕ ꯌꯥꯗꯦ ꯍꯥꯏꯗꯨꯅ ꯄ꯭ꯔꯦꯛꯇꯤꯁ ꯇꯧꯕ ꯃꯇꯝ ꯑꯁꯤꯗꯗꯤ ꯃꯁꯥꯗ ꯑꯔꯨꯝꯕ ꯃꯌꯥꯝ ꯌꯥꯟꯁꯜꯂꯤ꯫ ꯆꯦꯜꯂꯝꯗꯥꯏꯁꯤꯗ ꯃꯁꯥꯗ ꯑꯔꯨꯝꯕ ꯃꯌꯥꯝ ꯌꯥꯟꯁꯜꯂ ꯆꯦꯜꯂꯤ꯫ ꯑꯗꯨꯕꯨ ꯑꯣꯂꯦꯝꯄꯤꯛꯇ ꯁꯥꯟꯅꯕ ꯍꯧꯔꯒ ꯆꯦꯜꯂꯝꯗꯥꯏꯗꯤ ꯃꯗꯨꯒꯤ ꯑꯔꯨꯝꯕ ꯃꯌꯥꯝꯗꯨ ꯂꯣꯏꯅ ꯂꯧꯊꯣꯛꯈ꯭ꯔꯦ, ꯑꯗꯨꯒ ꯆꯦꯜꯂꯤ꯫ ꯏꯌꯥꯡ ꯌꯥꯡꯅ ꯆꯦꯟꯗꯣꯏꯅꯤ꯫ ꯑꯗꯨꯅ ꯊꯥꯖꯕꯒꯤ ꯂꯝꯖꯦꯟ ꯑꯩꯈꯣꯏꯅ ꯆꯦꯟꯕꯁꯤꯗ ꯈ꯭ꯔꯤꯁꯇꯥꯟ ꯄꯨꯟꯁꯤꯗꯤ ꯃꯥꯡꯂꯣꯝꯗ ꯂꯦꯞꯇꯅ ꯆꯦꯜꯂꯤꯕ ꯄꯨꯟꯁꯤ ꯑꯗꯨꯅꯤ ꯍꯥꯏꯅ ꯑꯩꯈꯣꯏꯅ ꯍꯥꯏꯕꯁꯤꯗ, ꯑꯩꯈꯣꯏꯅ ꯅꯣꯡꯃ ꯅꯣꯡꯃꯒꯤ ꯆꯦꯟꯕꯁꯤꯗ ꯄꯣꯠꯂꯨꯝ ꯌꯥꯎꯅ ꯆꯦꯟꯕ ꯌꯥꯏ꯫ ꯄꯣꯠꯂꯨꯝ ꯄꯨꯔꯒ ꯆꯦꯜꯂꯗꯤ ꯈꯨꯗꯤ ꯊꯤꯗꯨꯅ ꯁꯤꯒꯅꯤ꯫ ꯄꯟꯊꯨꯡꯐꯝ ꯌꯧꯕ ꯉꯝꯃꯣꯏ꯫ ꯃꯤꯒꯤ ꯃꯥꯡ ꯊꯥꯅ ꯆꯦꯟꯕꯁꯨ ꯉꯝꯃꯣꯏ꯫ ꯑꯗꯨꯅ ꯑꯩꯈꯣꯏ ꯏꯁꯥꯗ ꯌꯥꯎꯔꯤꯕ ꯄꯣꯠꯂꯨꯝ ꯄꯨꯝꯅꯃꯛ ꯑꯁꯤ ꯂꯣꯏꯅ ꯊꯔꯝꯂꯒ ꯆꯦꯟꯕ ꯇꯥꯕ꯫ ꯑꯩꯈꯣꯏ ꯆꯦꯟꯗꯕꯗꯤ ꯌꯥꯗꯦ꯫ ꯑꯩꯈꯣꯏꯒꯤ ꯃꯥꯡ ꯊꯥꯅ ꯃꯤ ꯃꯌꯥꯝ ꯑꯃ ꯆꯦꯟꯈ꯭ꯔꯦ꯫ ꯃꯈꯣꯏꯅ ꯁꯥꯈꯤ ꯑꯣꯏꯔꯤ꯫ ꯑꯩꯈꯣꯏꯕꯨꯁꯨ ꯆꯦꯟꯁꯤ ꯍꯥꯏꯅ ꯏꯟꯁꯤꯟꯕꯤꯔꯤ꯫ ꯑꯗꯨꯅ ꯑꯔꯨꯝꯕ ꯊꯔꯝꯕ ꯇꯥꯏ꯫ ꯏꯆꯤꯜ ꯏꯅꯥꯎꯁꯤꯡ, ꯑꯩꯈꯣꯏꯒꯤ ꯈ꯭ꯔꯤꯁꯇꯥꯟ ꯄꯨꯟꯁꯤ ꯑꯁꯤꯗ ꯅꯣꯡꯃ ꯅꯣꯡꯃꯒꯤ ꯄꯨꯟꯁꯤ ꯑꯁꯤꯗ ꯀꯔꯤ ꯀꯔꯤ ꯑꯔꯨꯝꯕ ꯑꯩꯈꯣꯏꯅ ꯄꯨꯔꯤ ꯍꯥꯏꯕꯁꯤ ꯃꯨꯟꯅ ꯋꯥꯈꯜ ꯇꯧꯃꯤꯟꯅꯁꯤ꯫ ꯃꯤ ꯑꯇꯣꯞꯄꯅ ꯈꯪꯕ ꯉꯝꯃꯣꯏ, ꯏꯁꯥꯅ ꯈꯪꯒꯗꯧꯕꯅꯤ꯫ ꯑꯩꯒꯤ ꯏꯆꯥꯁꯤꯡꯅ ꯃꯔꯝ ꯑꯣꯏꯗꯨꯅ ꯑꯩ ꯄꯣꯠꯂꯨꯝ ꯄꯨꯔꯤꯕ꯭ꯔꯥ? ꯊꯧꯒꯜꯂꯣꯏꯁꯤꯡꯅ ꯃꯔꯝ ꯑꯣꯏꯗꯨꯅ ꯑꯩꯅ ꯄꯣꯠꯂꯨꯝ ꯄꯨꯔꯤꯕ꯭ꯔꯥ? ꯑꯩꯒꯤ ꯄꯥꯁꯇꯔꯅ ꯃꯔꯝ ꯑꯣꯏꯗꯨꯅ ꯑꯩꯅ ꯄꯣꯠꯂꯨꯝ ꯄꯨꯔꯤꯕ꯭ꯔꯥ? ꯑꯩꯈꯣꯏꯒꯤ ꯁꯤꯡꯂꯨꯞꯀꯤ ꯑꯍꯜꯁꯤꯡꯁꯤꯅ ꯃꯔꯝ ꯑꯣꯏꯔꯒ ꯑꯩꯈꯣꯏꯅ ꯄꯣꯠꯂꯨꯝ ꯄꯨꯔꯤꯕ꯭ꯔꯥ? ꯏꯄꯨꯔꯣꯏꯕꯒꯤ ꯃꯔꯝꯅ ꯄꯣꯠꯂꯨꯝ ꯄꯨꯔꯤꯕ꯭ꯔꯥ? ꯑꯩꯒꯤ ꯏꯆꯥꯁꯤꯡꯒꯤ ꯃꯔꯝꯅ, ꯀꯩꯔꯣꯏ ꯂꯩꯀꯥꯏꯒꯤ ꯃꯔꯝꯅ, ꯃꯔꯨꯞ ꯃꯄꯥꯡꯒꯤ ꯃꯔꯝꯅ, ꯀꯔꯤꯒꯨꯝꯕ ꯀꯅꯥꯒꯨꯝꯕ ꯑꯃꯒꯤ ꯃꯔꯝꯅ ꯑꯩꯈꯣꯏꯅ ꯄꯣꯠꯂꯨꯝ ꯄꯨꯔꯤꯕ ꯑꯣꯏꯔꯕꯗꯤ, ꯄꯣꯠꯂꯨꯝ ꯊꯥꯡꯊꯔꯝꯃꯒ ꯊꯥꯖꯕꯒꯤ ꯂꯝꯖꯦꯜꯁꯤ ꯑꯩꯈꯣꯏꯗ ꯆꯦꯟꯕ ꯇꯥꯕꯅꯤ꯫ ꯑꯗꯨꯒꯤ ꯍꯦꯛ ꯃꯊꯪꯗꯗꯤ ꯑꯩꯈꯣꯏꯕꯨ ꯏꯔꯥꯏ ꯂꯥꯏꯅ ꯌꯦꯠꯂꯤꯕ ꯄꯥꯞ ꯑꯗꯨ ꯂꯪꯁꯦꯛꯇꯨꯅ ꯆꯦꯟꯁꯤ꯫ ꯑꯩꯈꯣꯏꯒꯤ ꯀꯣꯃꯟ ꯂꯦꯡꯒ꯭ꯋꯦꯖ ꯕꯥꯏꯕꯜ ꯑꯅꯧꯕ ꯊꯣꯛꯄꯁꯤꯗꯗꯤ ꯀꯃꯥꯏꯅ ꯍꯥꯏ? ꯃꯌꯥꯝ ꯈꯪꯕ꯭ꯔꯥ? ꯁꯤꯗꯗꯤ ꯑꯩꯈꯣꯏꯕꯨ ꯆꯦꯠꯅ ꯐꯥꯖꯤꯜꯂꯤꯕ ꯄꯥꯞꯁꯤꯡ ꯑꯗꯨ ꯂꯪꯁꯦꯛꯂꯒ ꯆꯦꯟꯁꯤ꯫ ꯃꯁꯤ ꯋꯥꯍꯩꯁꯦ ꯑꯩꯅ ꯃꯨꯟꯅ ꯈꯜꯂꯨꯕ ꯃꯇꯝꯗ ꯏꯍꯥꯟ ꯍꯥꯟꯅ ꯅꯤꯡꯁꯤꯡꯂꯛꯄꯁꯦ ꯍꯧꯖꯤꯛꯀꯥꯟꯗ ꯔꯦꯗꯤꯀꯦꯜ ꯒ꯭ꯔꯦꯁ ꯁꯟꯗꯣꯛꯄ ꯀꯥꯡꯕꯨꯁꯦ, ꯊꯧꯖꯥꯜ ꯁꯟꯗꯣꯛꯄ ꯀꯥꯡꯕꯨꯁꯦ, ꯊꯧꯖꯥꯜꯗ ꯀꯥ ꯍꯦꯟꯕ ꯍꯛꯆꯤꯟꯕ ꯊꯧꯖꯥꯜ ꯁꯟꯗꯣꯛꯄ ꯀꯥꯡꯕꯨꯁꯦ ꯅꯤꯡꯁꯤꯡꯉꯦ꯫ ꯃꯣꯏꯅ ꯀꯔꯤ ꯍꯥꯏ? ꯌꯤꯁꯨ ꯈ꯭ꯔꯤꯁꯇꯅ ꯑꯩꯈꯣꯏꯕꯨ ꯙꯔꯃ ꯆꯦꯟꯕꯅꯤ ꯍꯥꯏꯅ ꯂꯥꯎꯊꯣꯛꯄꯤꯈ꯭ꯔꯕꯅꯤ꯫ ꯑꯃꯨꯛ ꯀꯟꯕꯤꯈ꯭ꯔꯒꯗꯤ ꯄꯨꯡꯀꯟ ꯀꯟꯕꯤꯔꯕꯅꯤ꯫ ꯍꯧꯖꯤꯛꯇꯤ ꯅꯪꯅ ꯃꯤꯒꯤ ꯃꯄꯣꯠ ꯍꯨꯔꯥꯜꯂꯁꯨ ꯅꯪꯅ ꯍꯨꯕ ꯅꯠꯇꯦ, ꯑꯥꯗꯝꯅ ꯍꯨꯕꯅꯤ꯫ ꯅꯪꯅ ꯐꯠꯇꯕ ꯃꯈꯩ ꯂꯣꯏꯅ ꯇꯧꯔꯕꯁꯨ ꯏꯁꯣꯔꯅ ꯎꯕꯤꯔꯔꯣꯏ, ꯅꯪꯕꯨ ꯙꯔꯃ ꯆꯦꯟꯕꯅꯤ ꯍꯥꯏꯅ ꯁꯤꯡꯊꯥꯅꯕꯤꯈ꯭ꯔꯕꯅꯤ ꯍꯥꯏꯅ ꯃꯤ ꯇꯝꯕꯤꯗꯅ, ꯃꯤ ꯀꯌꯥ ꯑꯃꯗꯤ, "ꯏꯁ, ꯑꯩ ꯅꯍꯥꯟꯒꯤ ꯊꯋꯥꯏ ꯋꯥꯅ ꯂꯩꯔꯕꯗꯣ ꯁꯤꯗꯤ ꯌꯥꯝ ꯐꯔꯦꯅꯦ꯫ ꯑꯩ ꯄꯣꯠ ꯍꯨꯔꯥꯜꯂꯁꯨ ꯁ꯭ꯋꯔꯒ ꯀꯥꯗꯧꯔꯕꯅꯤꯅ ꯑꯩ ꯃꯣꯏꯁꯤꯒ ꯌꯥꯎꯔꯒꯦ" ꯍꯥꯏꯅ ꯆꯪꯈꯤꯕ ꯃꯌꯥꯝ ꯂꯩ꯫ ꯊꯧꯖꯥꯜ ꯄꯥꯔꯇꯤ ꯍꯥꯏ, ꯊꯧꯖꯥꯜ ꯄꯥꯔꯇꯤ ꯍꯥꯏ ꯈꯪꯅꯩ ꯑꯩꯈꯣꯏ꯫ ꯑꯗ ꯑꯩꯅ ꯌꯥꯝ ꯅꯨꯡꯉꯥꯏꯖꯗꯕ ꯑꯃꯗꯤ, ꯃꯣꯏꯕꯨ ꯅꯥꯈꯩ ꯁꯦꯡ, ꯑꯩꯈꯣꯏꯒꯤ ꯏꯔꯛꯇꯁꯨ ꯃꯈꯣꯏꯒꯤ ꯁꯤꯝꯄꯦꯊꯥꯏꯖꯔ ꯈꯔ ꯈꯔ ꯌꯥꯎꯔꯝꯕ꯫ ꯃꯁꯤ ꯌꯥꯝ ꯅꯨꯡꯉꯥꯏꯇꯦ꯫ ꯉꯁꯤꯒꯤ ꯅꯨꯃꯤꯠꯁꯤꯗ ꯅꯤꯡꯁꯤꯡꯂꯁꯤ, ꯃꯈꯣꯏꯅ ꯍꯥꯏꯔꯤꯗꯨ ꯆꯨꯝꯃꯝꯕ ꯇꯥꯔꯗꯤ, ꯏꯁꯣꯔꯒꯤ ꯋꯥꯍꯩꯅ ꯅꯪꯅ ꯊꯥꯖꯕꯒꯤ ꯂꯝꯖꯦꯟ ꯆꯦꯟꯕ ꯃꯇꯝꯗ ꯅꯪꯕꯨ ꯏꯂꯥꯏ ꯂꯥꯏꯅ ꯌꯦꯠꯂꯤꯕ ꯄꯥꯞ ꯑꯗꯨ ꯂꯪꯁꯤꯜꯂꯒ ꯆꯦꯜꯂꯨ ꯍꯥꯏꯔꯣꯏ꯫ ꯑꯗꯨꯒ ꯅꯪꯕꯨ ꯐꯥꯖꯤꯜꯂꯤꯕ, ꯆꯦꯠꯅ ꯐꯥꯖꯤꯜꯂꯤꯕ ꯄꯥꯞ ꯑꯗꯨ ꯂꯪꯁꯤꯜꯂꯒ ꯆꯦꯜꯂꯨ ꯍꯥꯏꯔꯣꯏ꯫ ꯑꯃꯕꯨ ꯑꯃꯕꯨ ꯑꯣꯏꯔꯁꯨ, ꯊꯥꯖꯕꯒꯤ ꯂꯝꯖꯦꯟꯁꯤꯗ ꯑꯩꯈꯣꯏꯅ ꯆꯦꯟꯕꯗ, ꯃꯥꯡꯂꯣꯝ ꯇꯝꯅ ꯑꯩꯈꯣꯏꯅ ꯆꯦꯟꯈꯠꯄꯁꯤꯗ, ꯑꯩꯈꯣꯏꯗ ꯌꯦꯠꯂꯤꯕ ꯄꯥꯞꯁꯤ ꯑꯩꯈꯣꯏꯅ ꯂꯪꯁꯤꯜꯂꯝꯕ ꯇꯥꯕꯅꯤ꯫ ꯑꯩꯅ ꯁꯟꯗꯣꯛꯅ ꯍꯥꯏꯗ꯭ꯔꯁꯨ ꯃꯌꯥꯝꯅ ꯍꯦꯟꯅ ꯈꯪꯉꯤ꯫ ꯀꯜꯂꯛꯄꯒꯤ ꯄꯥꯞ, ꯃꯤꯅꯨꯡꯁꯤ ꯈꯪꯗꯕꯒꯤ ꯄꯥꯞ, ꯑꯁꯥꯎꯕꯒꯤ ꯄꯥꯞ, ꯅꯨꯄꯤ ꯂꯥꯟꯅꯕꯒꯤ ꯄꯥꯞ, ꯍꯨꯔꯥꯟꯕꯒꯤ ꯄꯥꯞ, ꯃꯤꯅꯝꯕꯒꯤ ꯄꯥꯞ, ꯂꯩꯔꯤꯕ ꯄꯥꯞ ꯃꯌꯥꯝ ꯑꯁꯤ ꯂꯣꯏꯅ ꯂꯪꯁꯤꯜꯂꯝꯂꯦ ꯍꯥꯏꯔꯒ ꯑꯩꯈꯣꯏꯅ ꯊꯥꯖꯕꯒꯤ ꯂꯝꯖꯦꯜ ꯑꯁꯤ ꯆꯦꯟꯕ ꯇꯥꯕꯅꯤ꯫ ꯄꯥꯞꯀ ꯂꯣꯏꯅꯅ ꯊꯥꯖꯕꯒꯤ ꯂꯝꯖꯦꯜ ꯆꯦꯟꯕ ꯌꯥꯗꯦ, ꯁꯨꯛꯌꯥ ꯌꯥꯗꯦ꯫ ꯃꯔꯝ ꯑꯗꯨꯅ ꯉꯁꯤꯒꯤ ꯅꯨꯃꯤꯠꯁꯤꯗ ꯏꯁꯣꯔꯒꯤ ꯋꯥꯍꯩꯅ ꯑꯩꯈꯣꯏꯗ ꯏꯟꯁꯤꯟꯕꯤꯔꯤꯕꯁꯤ ꯑꯩꯈꯣꯏꯅ ꯏꯟꯗꯨꯅ ꯃꯥꯡꯂꯣꯝ ꯇꯝꯅ ꯑꯁꯨꯝ ꯆꯦꯟꯈꯠꯁꯤ ꯍꯥꯏꯔꯕꯗꯤ ꯄꯥꯞ ꯃꯈꯩ ꯂꯣꯏꯅ ꯂꯪꯁꯤꯜꯂꯝꯂꯒ ꯑꯩꯈꯣꯏꯅ ꯆꯦꯟꯕ ꯇꯥꯕꯅꯤ꯫ ꯑꯗꯨꯒꯤ ꯃꯊꯪꯗꯗꯤ ꯑꯈꯥꯡ ꯀꯟꯕꯒ ꯂꯣꯏꯅꯅ ꯆꯦꯟꯕ ꯇꯥꯕ꯫ ꯑꯩꯅ ꯍꯥꯏꯕ ꯅꯠꯇꯦ, ꯕꯥꯏꯕꯜꯗ ꯌꯥꯎꯕꯅꯤ꯫ ꯑꯩꯈꯣꯏ ꯈ꯭ꯔꯤꯁꯇꯥꯟ ꯑꯣꯏꯈ꯭ꯔꯕꯁꯤꯡꯗꯤ ꯏꯁꯣꯔꯅ ꯒꯨꯟ ꯑꯃ ꯄꯤꯅꯕꯤ, ꯈꯥꯡ ꯍꯩꯕꯒꯤ ꯒꯨꯟ, ꯇꯥꯏꯕꯪꯄꯥꯟꯗꯒꯤ ꯃꯤꯅ ꯐꯪꯗꯕ ꯒꯨꯟ, ꯑꯈꯥꯡ ꯀꯟꯕꯒꯤ ꯒꯨꯟ ꯑꯩꯈꯣꯏꯗ ꯄꯤꯅꯕꯤ꯫ ꯃꯔꯝꯗꯤ ꯀꯔꯤꯒꯤꯅꯣ ꯍꯥꯏꯕꯗ, ꯑꯩꯈꯣꯏꯒꯤ ꯄ꯭ꯔꯚꯨ ꯑꯗꯣ ꯑꯈꯥꯡ ꯀꯟꯕ ꯄ꯭ꯔꯚꯨ ꯑꯣꯏꯕꯒꯤ ꯃꯔꯝꯅ, ꯈꯥꯡ ꯍꯩꯕ ꯄ꯭ꯔꯚꯨ ꯑꯣꯏꯕꯒꯤ ꯃꯔꯝꯅ, ꯃꯥꯕꯨ ꯊꯥꯖꯔꯤꯕ, ꯃꯥꯒꯤ ꯇꯨꯡ ꯏꯜꯂꯤꯕ ꯑꯩꯈꯣꯏꯁꯨ ꯈꯥꯡ ꯍꯩꯕꯒꯤ ꯒꯨꯟ ꯑꯁꯤ ꯑꯩꯈꯣꯏꯅ ꯐꯪꯖꯔꯕꯅꯤ꯫ ꯑꯗꯨꯒ ꯑꯩ ꯈ꯭ꯔꯤꯁꯇꯥꯟꯅꯤ ꯍꯥꯏꯔꯒ, ꯑꯩ ꯁꯤꯡꯂꯨꯞꯀꯤ ꯃꯤꯅꯤ, ꯑꯩꯅ ꯖꯤꯁꯨ ꯈ꯭ꯔꯤꯁꯇꯕꯨ ꯊꯥꯖꯩ ꯍꯥꯏꯔꯒ ꯈꯖꯤꯛꯇꯪ ꯋꯥꯕꯗ ꯈꯥꯡꯕ ꯉꯝꯗꯕ ꯇꯥꯔꯒꯗꯤ, ꯌꯥꯝꯅ ꯃꯨꯟꯅ ꯈꯟꯊꯕ ꯃꯇꯝ ꯌꯧꯔꯦ꯫ ꯊꯥꯖꯕꯒꯤ ꯂꯝꯖꯦꯜ ꯑꯁꯤ ꯑꯈꯥꯡ ꯀꯟꯕꯒ ꯂꯣꯏꯅꯅ ꯆꯦꯟꯗ꯭ꯔꯕꯗꯤ ꯉꯝꯃꯣꯏ꯫ ꯉꯁꯥꯏꯒꯤ ꯂꯝꯖꯦꯜ ꯃꯌꯥꯝꯗꯣ, ꯑꯣꯂꯦꯝꯄꯤꯛꯇꯒ ꯆꯦꯜꯂꯤꯕꯗꯣ, ꯑꯈꯥꯡ ꯀꯟꯕꯒ ꯂꯣꯏꯅꯅ ꯆꯦꯜꯂꯤ꯫ ꯈꯥꯡꯕ ꯉꯝꯗꯕ ꯃꯤꯅꯒ ꯆꯦꯟ ꯉꯝꯄꯣꯟꯇꯦ꯫ ꯑꯗꯒꯤ ꯃꯈꯣꯡ ꯄꯣꯝꯈꯠꯂꯛꯄ ꯌꯥꯏ, ꯈꯨꯗꯤ ꯊꯤꯅ ꯇꯨꯔꯒ ꯃꯈꯣꯡ ꯇꯦꯛꯄ ꯌꯥꯏ, ꯄꯥꯠꯄ ꯌꯥꯏ, ꯍꯨꯕꯥꯠꯄ ꯌꯥꯏ, ꯃꯌꯥꯝ ꯑꯃ ꯊꯣꯛꯄ ꯌꯥꯕ꯫ ꯃꯗꯨ ꯄꯨꯝꯅꯃꯛꯇꯨ ꯈꯥꯡꯉꯒꯅꯤ ꯃꯈꯣꯏꯅ ꯆꯦꯜꯂꯤꯕ꯫ "ꯏꯁ, ꯑꯩ ꯈꯣꯡ ꯍꯨꯕꯥꯠꯈ꯭ꯔꯦꯅꯦ, ꯑꯩ ꯁꯤꯒ ꯂꯩꯍꯧꯔꯒꯦ" ꯍꯥꯏꯅ ꯇꯧꯖꯥꯄꯣꯠ꯫ ꯌꯧꯗ꯭ꯔꯤꯕ ꯐꯥꯎꯕ ꯄꯟꯊꯨꯡ ꯌꯧꯅꯅꯕ, ꯃꯤꯁꯤꯡꯒꯤ ꯃꯥꯡ ꯊꯥꯅ ꯌꯧꯅꯅꯕ, ꯃꯅꯥ ꯐꯪꯅꯅꯕ ꯆꯦꯟꯅꯔꯤꯕꯅꯤ꯫ ꯂꯝꯖꯦꯟꯗ ꯁꯔꯨꯛ ꯌꯥꯔꯤꯕ ꯀꯅꯥ ꯑꯃꯠꯇ ꯑꯈꯥꯡ ꯀꯟꯗꯕ ꯌꯥꯎꯗꯦ꯫ ꯑꯈꯥꯡ ꯀꯟꯕꯒ ꯂꯣꯏꯅꯅ ꯆꯦꯜꯂꯤꯕꯅꯤ꯫ ꯑꯗꯨ ꯑꯣꯏꯕ ꯇꯥꯔꯒꯗꯤ ꯑꯩꯈꯣꯏꯒꯤ ꯈ꯭ꯔꯤꯁꯇꯥꯟ ꯄꯨꯟꯁꯤ ꯑꯁꯤ ꯃꯨꯟꯅ ꯌꯦꯡꯃꯤꯟꯅꯁꯤ꯫ ꯑꯩꯈꯣꯏ ꯑꯈꯥꯡ ꯀꯟꯕ ꯃꯤ ꯑꯣꯏꯔꯤꯕ꯭ꯔꯥ? ꯈꯥꯡꯍꯩꯕꯒꯤ ꯒꯨꯟ ꯑꯩꯈꯣꯏꯗ ꯂꯩ ꯍꯥꯏꯕꯁꯤ ꯑꯩꯈꯣꯏꯅ ꯅꯤꯡꯁꯤꯡꯂꯤꯕ꯭ꯔꯥ? ꯑꯩꯈꯣꯏꯒꯤ ꯄ꯭ꯔꯚꯨ ꯑꯗꯨ ꯑꯈꯥꯡ ꯀꯟꯕ ꯄ꯭ꯔꯚꯨꯅꯤ ꯍꯥꯏꯕꯁꯤ ꯑꯩꯈꯣꯏꯅ ꯅꯤꯡꯁꯤꯡꯂꯤꯕ꯭ꯔꯥ? ꯀꯅꯥ ꯀꯅꯥꯒꯨꯝꯕꯗꯤ ꯃꯁꯤꯒꯤ ꯂꯝꯖꯦꯟ ꯑꯁꯤꯗꯒꯤ "ꯑꯩ ꯉꯝꯗ꯭ꯔꯦ" ꯍꯥꯏꯗꯨꯅ ꯂꯩꯍꯧꯕ ꯃꯌꯥꯝ ꯌꯥꯎꯏ, ꯈꯨꯗꯤ ꯊꯤꯕ ꯃꯌꯥꯝ ꯌꯥꯎꯏ, ꯆꯦꯟꯃꯤꯟꯅꯔꯝꯕ ꯃꯌꯥꯝ ꯑꯃ ꯂꯩꯍꯧꯔꯦ, ꯃꯈꯣꯏꯒꯤ ꯃꯁꯛ ꯎꯕ ꯐꯪꯈꯤꯗ꯭ꯔꯦ꯫ ꯊꯧꯒꯜ ꯇꯧꯔꯝꯕ ꯃꯌꯥꯝ ꯑꯃꯁꯨ ꯂꯝꯖꯦꯟꯁꯤꯗ ꯀꯟꯅ ꯍꯔꯥꯎ ꯍꯔꯥꯎ ꯆꯦꯟꯃꯤꯟꯅꯔꯝꯕꯗꯒꯤ ꯈꯨꯗꯤ ꯊꯤꯗꯨꯅ ꯂꯩꯍꯧꯔꯦ꯫ ꯀꯔꯤꯒꯤꯗꯃꯛꯇꯅꯣ? ꯃꯈꯣꯏꯅ ꯑꯈꯥꯡ ꯀꯟꯕ ꯃꯤ ꯑꯣꯏꯕ ꯉꯝꯗꯕꯗꯒꯤꯅꯤ꯫ ꯃꯈꯣꯏꯗ ꯏꯁꯣꯔꯅ ꯄꯤꯅꯕꯤꯔꯤꯕ ꯈꯥꯡꯍꯩꯕꯒꯤ ꯒꯨꯟ ꯑꯗꯨ ꯃꯈꯣꯏꯅ ꯀꯥꯎꯊꯣꯛꯄꯒꯤ ꯃꯔꯝꯅꯅꯤ꯫ ꯑꯗꯨꯅ ꯈꯖꯤꯛꯇꯪ ꯇꯧꯕꯗ ꯃꯨꯔꯨꯝ ꯃꯨꯔꯨꯝ ꯁꯣꯜꯂꯤꯕ, ꯈꯥꯡꯕ ꯉꯝꯗ꯭ꯔꯤꯕ, ꯈꯖꯤꯛꯇꯪ ꯋꯥꯔꯒ ꯍꯦꯟꯅ ꯋꯥꯔꯦ ꯍꯥꯏꯅ ꯈꯜꯂꯤꯕ ꯀꯅꯥꯒꯨꯝꯕ ꯑꯩꯈꯣꯏꯒꯤ ꯏꯔꯛꯇ ꯌꯥꯎꯔꯕꯗꯤ ꯉꯁꯤꯗꯒꯤ ꯍꯧꯅ ꯇꯣꯛꯂꯁꯤ꯫ ꯑꯈꯥꯡ ꯀꯟꯕꯒ ꯂꯣꯏꯅꯅ ꯊꯥꯖꯕꯒꯤ ꯂꯝꯖꯦꯟ ꯑꯁꯤ ꯑꯩꯈꯣꯏꯅ ꯆꯦꯟꯒꯗꯧꯕꯅꯤ꯫ ꯇꯁꯦꯡꯅ ꯍꯥꯏꯔꯗꯤ ꯈ꯭ꯔꯤꯁꯇꯥꯟ ꯄꯨꯟꯁꯤꯁꯤ ꯌꯥꯝꯅ ꯂꯥꯏꯅ ꯎꯕ ꯌꯥꯕꯅꯤ, ꯂꯥꯏꯁꯨ ꯂꯥꯏ ꯑꯃꯔꯣꯝꯗ, ꯑꯗꯨꯕꯨ ꯑꯃꯔꯣꯝꯗꯗꯤ ꯌꯥꯝꯅ ꯂꯨꯕꯅꯤ꯫ ꯑꯋꯥꯕ ꯈꯥꯡꯗꯕ ꯈ꯭ꯔꯤꯁꯇꯥꯟ ꯂꯩꯕ ꯑꯣꯏꯊꯣꯛꯇꯕꯅꯤ꯫ ꯑꯗꯒꯤ ꯑꯃꯨꯛ ꯍꯦꯟꯅ ꯏꯁꯣꯔꯒꯤ ꯊꯧꯒꯜ ꯇꯧꯕ ꯃꯤꯁꯤꯡꯒꯤꯗꯃꯛꯇꯗꯤ ꯑꯋꯥꯕ ꯈꯥꯡꯗꯕ ꯊꯧꯒꯜꯂꯣꯏ ꯂꯩꯇꯦ ꯍꯥꯏꯕꯁꯤ ꯅꯧꯍꯧꯅꯅ ꯅꯤꯡꯁꯤꯡꯃꯤꯟꯅꯔꯁꯤ꯫ ꯑꯋꯥꯕ ꯈꯤꯇꯪ ꯈꯥꯡꯂꯒ ꯖꯤꯁꯨꯕꯨ ꯀꯥꯎꯊꯣꯛꯄ, ꯈꯖꯤꯛꯇꯪ ꯋꯥꯔꯒ ꯖꯤꯁꯨꯕꯨ ꯊꯤꯅ ꯊꯤꯅ ꯆꯩꯕ, ꯊꯥꯖꯗꯕ ꯃꯤꯁꯤꯡꯅ ꯇꯧꯕꯒꯨꯝꯅ ꯂꯨꯆꯤꯡꯕꯁꯤꯡꯒꯤ ꯃꯊꯛꯇ ꯃꯨꯔꯨꯝ ꯃꯨꯔꯨꯝ ꯁꯣꯟꯕ ꯃꯤ ꯑꯩꯈꯣꯏꯅ ꯑꯣꯏꯔꯒꯗꯤ, ꯊꯥꯖꯕꯒꯤ ꯂꯝꯖꯦꯜ ꯑꯁꯤꯗ ꯑꯩꯈꯣꯏꯅ ꯊꯥꯖꯕꯒ ꯈꯥꯡꯕ ꯀꯟꯕꯒ ꯂꯣꯏꯅꯅ ꯆꯦꯟꯗ꯭ꯔꯤ ꯍꯥꯏꯕꯁꯤ ꯅꯤꯡꯁꯤꯡꯃꯤꯟꯅꯔꯁꯤ꯫ ꯍꯧꯖꯤꯛꯇꯤ ꯑꯩꯈꯣꯏꯒꯤ ꯃꯔꯨꯑꯣꯏꯕ ꯍꯤꯔꯝꯗꯨꯗ ꯑꯩꯈꯣꯏꯅ ꯆꯪꯃꯤꯟꯅꯒꯅꯤ꯫ ꯌꯥꯝꯅ ꯁꯥꯡꯅꯁꯨ ꯍꯥꯏꯗꯣꯛꯑꯣꯏ꯫ ꯀꯔꯝꯅ ꯑꯩꯈꯣꯏꯅ ꯆꯦꯟꯒꯅꯤ ꯍꯥꯏꯕꯗꯨ ꯃꯊꯪ ꯃꯊꯪ ꯍꯥꯏꯈ꯭ꯔꯦ꯫ ꯑꯔꯨꯝꯕ ꯈꯨꯗꯤꯡ ꯍꯨꯟꯖꯦꯛꯇꯨꯅ, ꯑꯩꯈꯣꯏꯕꯨ ꯏꯂꯥꯏ ꯂꯥꯏꯅ ꯌꯦꯠꯂꯤꯕ ꯄꯥꯞ ꯄꯨꯝꯅꯃꯛ ꯍꯨꯟꯖꯦꯛꯇꯨꯅ, ꯑꯈꯥꯡ ꯀꯟꯕꯒ ꯂꯣꯏꯅꯅ ꯃꯔꯤꯁꯨꯕꯗꯗꯤ ꯌꯤꯁꯨꯕꯨ ꯌꯦꯡꯗꯨꯅ ꯑꯩꯈꯣꯏꯅ ꯊꯥꯖꯕꯒꯤ ꯂꯝꯖꯦꯜ ꯑꯁꯤ ꯆꯦꯟꯕ ꯇꯥꯔꯦ꯫ ꯕꯥꯏꯕꯜ ꯁꯥꯁꯇ꯭ꯔꯅ ꯍꯥꯏ, ꯌꯤꯁꯨꯕꯨ ꯌꯦꯡꯗꯨꯅ ꯃꯥꯂꯣꯝ ꯇꯝꯅ ꯆꯦꯟꯈꯠꯁꯤ ꯍꯥꯏ꯫ ꯀꯔꯤꯒꯤꯗꯃꯛꯇꯅꯣ ꯑꯩꯈꯣꯏꯅ ꯌꯤꯁꯨꯕꯨ ꯌꯦꯡꯗꯣꯏꯁꯤ? ꯃꯗꯨꯁꯨ ꯁꯤꯗ ꯍꯥꯏꯕꯤꯔꯝꯃꯤ꯫ ꯃꯍꯥꯛꯇꯤ ꯑꯩꯈꯣꯏꯒꯤ ꯊꯥꯖꯕꯒꯤ ꯃꯄꯨꯅꯤ꯫ ꯉꯁꯤ ꯑꯩꯈꯣꯏ ꯈ꯭ꯔꯤꯁꯇꯥꯟ ꯑꯣꯏꯔꯦ꯫ ꯈ꯭ꯔꯤꯁꯇꯥꯟ ꯍꯥꯏꯕ ꯋꯥꯍꯩ ꯑꯁꯤꯒꯤ ꯑꯇꯣꯞꯄ ꯑꯃꯗꯤ ꯊꯥꯖꯕ ꯍꯥꯏꯕ꯫ ꯑꯩꯈꯣꯏ ꯊꯥꯖꯕ ꯏꯃꯨꯡ ꯃꯅꯨꯡ, ꯃꯥꯗꯤ ꯊꯥꯖꯕꯅꯤ ꯍꯥꯏꯅ ꯑꯩꯈꯣꯏꯅ ꯍꯥꯏꯔꯤꯕꯁꯤ꯫ ꯃꯁꯤꯒꯤ ꯊꯥꯖꯕꯁꯤꯒꯤ ꯃꯄꯨꯗꯤ ꯀꯅꯥꯝ ꯂꯩꯇꯦ꯫ ꯂꯥꯏ ꯃꯨꯔꯇꯤꯁꯤꯡꯁꯨ ꯅꯠꯇꯦ, ꯇꯥꯏꯕꯪ ꯄꯥꯟꯕꯒꯤ ꯏꯅꯥꯛ ꯀꯩꯔꯥꯛ ꯈꯨꯟꯕ ꯃꯇꯤꯛ ꯆꯥꯕ ꯃꯤꯁꯤꯡꯁꯨ ꯅꯠꯇꯦ, ꯂꯩꯉꯥꯛꯄꯁꯤꯡꯁꯨ ꯅꯠꯇꯦ, ꯁꯔꯒꯗꯨꯠꯁꯤꯡꯁꯨ ꯅꯠꯇꯦ, ꯚꯨꯠ ꯄ꯭ꯔꯦꯠꯁꯨ ꯅꯠꯇꯦ꯫ ꯊꯥꯖꯕꯒꯤ ꯃꯄꯨ ꯑꯃꯈꯛꯇꯪ ꯂꯩꯕꯗꯨꯗꯤ ꯑꯩꯈꯣꯏ ꯀꯟꯕꯤꯕ ꯃꯄꯨ ꯌꯤꯁꯨ ꯈ꯭ꯔꯤꯁꯇ꯫ ꯃꯍꯥꯛ ꯂꯩꯔꯝꯗ꯭ꯔꯕꯗꯤ ꯊꯥꯖꯕ ꯍꯥꯏꯕ ꯋꯥꯍꯩꯁꯤꯁꯨ ꯂꯩꯔꯝꯃꯣꯏ꯫ ꯃꯍꯥꯛ ꯂꯩꯔꯝꯗ꯭ꯔꯕꯗꯤ ꯈ꯭ꯔꯤꯁꯇꯥꯟ ꯍꯥꯏꯕꯁꯤꯁꯨ ꯂꯩꯔꯝꯃꯣꯏ꯫ ꯉꯁꯤ ꯑꯩꯈꯣꯏ ꯀꯅꯥ ꯑꯃꯠꯇ ꯀꯟꯕꯤꯕ ꯐꯪꯂꯝꯂꯣꯏ꯫ ꯃꯔꯝ ꯑꯗꯨꯅ ꯄ꯭ꯔꯚꯨ ꯌꯤꯁꯨ ꯈ꯭ꯔꯤꯁꯇꯗꯤ ꯊꯥꯖꯕꯒꯤ ꯃꯄꯨꯅꯤ꯫ ꯉꯁꯤ ꯑꯩꯈꯣꯏ ꯄꯨꯝꯅꯃꯛꯀꯤ ꯏꯁꯥꯗ ꯌꯥꯎꯔꯤꯕ, ꯑꯩꯈꯣꯏꯗ ꯂꯣꯏꯅꯔꯤꯕ ꯊꯥꯖꯕ ꯍꯥꯏꯕꯁꯤꯒꯤ ꯃꯄꯨꯗꯨ ꯑꯇꯩ ꯀꯅꯥꯝ ꯑꯣꯏꯔꯝꯗ꯭ꯔꯦ, ꯌꯤꯁꯨ ꯈ꯭ꯔꯤꯁꯇꯅꯤ꯫ ꯑꯗꯨꯅ ꯑꯩꯈꯣꯏꯒꯤ ꯂꯝꯖꯦꯜ ꯑꯁꯤꯗ ꯑꯩꯈꯣꯏꯒꯤ ꯊꯥꯖꯕꯒꯤ ꯃꯄꯨ ꯌꯤꯁꯨ ꯑꯗꯨꯕꯨ ꯌꯦꯡꯗꯨꯅ ꯑꯩꯈꯣꯏꯅ ꯆꯦꯟꯕ ꯇꯥꯕꯅꯤ꯫ ꯁꯤꯗꯩꯁꯤꯗ ꯌꯤꯁꯨꯕꯨ ꯌꯦꯡꯗꯨꯅ ꯍꯥꯏꯕꯁꯤ ꯕꯥꯏꯕꯜ ꯑꯌꯥꯝꯕꯗ ꯁꯨꯃꯥꯏꯅ ꯌꯥꯎꯏ, "ꯂꯨꯀꯤꯡ ꯑꯟꯇꯨ ꯖꯤꯖꯁ" ꯍꯥꯏ꯫ ꯑꯗꯨ ꯌꯥꯝꯅ ꯃꯔꯨ ꯑꯣꯏꯕ, ꯄꯣꯄꯨꯂꯔ ꯑꯣꯏꯕ ꯕꯥꯏꯕꯜ ꯚꯔꯖꯟ ꯈꯔꯗꯗꯤ "Fixing your eyes on Jesus" ꯍꯥꯏꯕ꯫ ꯃꯗꯨ ꯂꯧꯔꯒ ꯑꯩꯈꯣꯏꯒꯤ ꯀꯣꯃꯟ ꯂꯦꯡꯒ꯭ꯋꯦꯖꯁꯤꯗ "ꯐꯤꯛꯁꯤꯡ your eyes" ꯍꯥꯏꯕꯁꯤ ꯂꯧꯔꯒ ꯍꯟꯗꯣꯛꯄꯅꯦ꯫ ꯃꯈꯣꯏ ꯀꯃꯥꯏꯅ ꯍꯟꯗꯣꯛꯑꯝꯃꯤ? ꯃꯤꯠꯐꯝ ꯆꯦꯠꯅ ꯊꯝꯗꯨꯅ ꯍꯥꯏ꯫ ꯖꯤꯁꯨꯗ ꯃꯤꯠꯐꯝ ꯆꯦꯠꯅ ꯊꯝꯗꯨꯅ ꯃꯥꯡꯂꯣꯝ ꯇꯝꯅ ꯆꯦꯟꯁꯤ ꯍꯥꯏꯅ ꯁꯤꯗ ꯍꯟꯗꯣꯛꯏ꯫ ꯃꯗꯨ ꯏꯪꯂꯤꯁꯀꯤ ꯚꯔꯖꯟ ꯈꯔꯗ "Fixing your eyes on Jesus" ꯍꯥꯏ꯫ ꯑꯩꯕꯨ ꯍꯥꯏꯖꯧ ꯍꯥꯏꯔꯗꯤ ꯃꯣꯏ ꯍꯥꯏꯅꯤꯡꯉꯤꯁꯦ ꯀꯩꯅꯣ ꯍꯥꯏꯗ, ꯖꯤꯁꯨꯗ ꯃꯤꯠꯐꯝ ꯍꯣꯡꯗꯅ ꯌꯦꯡꯉꯒ ꯆꯦꯜꯂꯣ, ꯑꯇꯩ ꯌꯦꯡꯕ ꯌꯥꯗꯦ꯫ ꯅꯪꯅ ꯊꯥꯖꯕꯒꯤ ꯂꯝꯖꯦꯟ ꯆꯦꯟꯕꯁꯤꯗ ꯖꯤꯁꯨꯗ ꯌꯦꯡꯗꯗꯅ ꯑꯇꯣꯞꯄꯗ ꯌꯦꯡꯕ ꯇꯥꯔꯗꯤ ꯅꯪ ꯆꯦꯟꯕ ꯉꯝꯃꯣꯏ, ꯄꯟꯊꯨꯡ ꯌꯧꯕ ꯉꯝꯃꯣꯏ, ꯅꯪ ꯈꯨꯗꯤ ꯊꯤꯒꯅꯤ꯫ ꯑꯗꯨꯒ ꯖꯤꯁꯨꯗ ꯑꯃꯨꯛ ꯌꯦꯡ, ꯑꯇꯣꯞꯄꯗ ꯑꯃꯨꯛ ꯌꯦꯡ ꯇꯧꯕꯁꯨ ꯌꯥꯔꯣꯏ꯫ ꯖꯤꯁꯨꯗ ꯃꯤꯠꯐꯝ ꯍꯣꯡꯗꯅ ꯌꯦꯡꯉꯒ ꯆꯦꯜꯂꯨ ꯍꯥꯏꯕ꯫ ꯑꯗꯒꯤ ꯑꯦꯝꯄ꯭ꯂꯤꯐꯥꯏꯠ ꯕꯥꯏꯕꯜ ꯍꯥꯏꯅ ꯑꯩꯈꯣꯏ ꯀꯅꯥ ꯀꯅꯥꯒꯨꯝꯕꯅ ꯄꯥꯔꯝꯕ ꯌꯥꯏ ꯑꯃ ꯂꯩ꯫ ꯃꯗꯨꯗꯗꯤ ꯀꯃꯥꯏꯅ ꯏꯒꯦ ꯍꯥꯏꯗ, ꯍꯧꯖꯤꯛꯀꯤ ꯖꯤꯁꯨꯕꯨ ꯌꯦꯡꯗꯨꯅ ꯍꯥꯏꯕ ꯋꯥꯍꯩꯁꯤ, ꯅꯪꯅ ꯅꯍꯥꯟꯈꯩ ꯑꯇꯩ ꯌꯦꯡ ꯂꯩꯔꯝꯕꯗꯣ, ꯃꯗꯨꯗꯒꯤ ꯅꯪ ꯃꯤꯠꯐꯝꯗꯣ ꯍꯣꯡꯗꯣꯔꯛꯑꯣ, ꯑꯗꯨꯒ ꯍꯧꯖꯤꯛꯇꯤ ꯖꯤꯁꯨꯗ ꯌꯦꯡꯉꯒ ꯃꯥꯡꯂꯣꯝ ꯇꯝꯅ ꯆꯦꯜꯂꯨ ꯍꯥꯏꯅ ꯍꯥꯏ꯫ ꯌꯥꯝ ꯃꯌꯦꯛ ꯁꯦꯡꯉꯤ ꯑꯦꯝꯄ꯭ꯂꯤꯐꯥꯏꯠ ꯕꯥꯏꯕꯜꯗꯗꯤ꯫ ꯏꯁꯣꯔꯒꯤ ꯋꯥꯍꯩꯅ ꯑꯩꯈꯣꯏꯗ ꯍꯥꯏꯕꯤꯅꯤꯡꯂꯤꯕꯁꯤ ꯀꯔꯤꯅꯣ ꯍꯥꯏꯕꯗ, ꯅꯪ ꯊꯥꯖꯕ ꯑꯃꯅꯤ, ꯅꯪ ꯈ꯭ꯔꯤꯁꯇꯥꯟꯅꯤ, ꯅꯪꯅ ꯊꯥꯖꯕꯒꯤ ꯂꯝꯖꯦꯟ ꯑꯁꯤꯗ ꯃꯥꯡ ꯇꯝꯅ ꯆꯦꯟꯕꯗ ꯅꯪꯅ ꯇꯥꯏꯕꯪꯄꯥꯟꯕꯒꯤ ꯑꯇꯣꯞꯄ ꯄꯣꯠ ꯌꯦꯡꯉꯒꯗꯤ ꯅꯪ ꯃꯄꯨꯡ ꯐꯥꯅ ꯆꯦꯟꯕ ꯉꯝꯂꯣꯏ꯫ ꯅꯪ ꯈꯨꯗꯤ ꯊꯤꯕ ꯌꯥꯏ, ꯅꯪ ꯇꯨꯕ ꯌꯥꯏ, ꯑꯗꯨꯕꯨ ꯅꯪꯅ ꯖꯤꯁꯨꯕꯨ ꯃꯤꯠꯐꯝ ꯍꯣꯡꯗꯅ ꯌꯦꯡꯂꯒ ꯃꯥꯡꯂꯣꯝꯗ ꯆꯦꯜꯂꯕꯗꯤ ꯅꯪ ꯁꯣꯏꯗꯅ ꯃꯥꯏ ꯄꯥꯛꯀꯅꯤ, ꯅꯪ ꯄꯟꯊꯨꯡ ꯌꯧꯒꯅꯤ ꯍꯥꯏꯕꯅꯤ꯫ ꯀꯔꯤꯒꯤꯗꯃꯛ ꯑꯩꯈꯣꯏꯅ ꯖꯤꯁꯨꯕꯨ ꯌꯦꯡꯗꯣꯏꯅꯣ ꯍꯥꯏꯕꯗꯨ ꯃꯈꯥ ꯆꯠꯊꯁꯤ꯫ ꯃꯥꯗꯤ ꯑꯩꯈꯣꯏꯒꯤ ꯄꯥꯞ ꯄꯨꯕꯤꯕ ꯃꯄꯨ ꯑꯗꯨ ꯑꯣꯏꯕꯒꯤ ꯃꯔꯝꯅ꯫ ꯕꯥꯞꯇꯥꯏꯖ ꯇꯧꯕꯤꯕ ꯖꯣꯍꯥꯟꯅ ꯀꯔꯤ ꯍꯥꯏ? ꯃꯥꯅ ꯕꯥꯞꯇꯥꯏꯖ ꯇꯧꯗꯨꯅ ꯖꯣꯔꯗꯥꯟ ꯇꯨꯔꯦꯜꯗ ꯕꯥꯞꯇꯥꯏꯖ ꯇꯧꯕꯤꯗꯨꯅ ꯂꯩꯔꯤꯉꯩꯒꯤ ꯃꯇꯝ ꯑꯗꯨꯗ ꯖꯤꯁꯨꯁꯦ ꯂꯥꯛꯑꯦ꯫ ꯃꯥꯅ ꯎꯕ ꯃꯇꯝꯗ, "ꯌꯦꯡꯉꯨ, ꯏꯁꯣꯔꯒꯤ ꯌꯥꯎ ꯃꯆꯥ, ꯇꯥꯏꯕꯪ ꯄꯥꯟꯕꯒꯤ ꯄꯥꯞ ꯄꯨꯕꯤꯕ ꯑꯗꯨ" ꯍꯥꯏꯅ ꯃꯥꯅ ꯍꯥꯏ꯫ "ꯌꯦꯡꯉꯨ, ꯏꯁꯣꯔꯒꯤ ꯌꯥꯎ ꯃꯆꯥ" ꯍꯥꯏ꯫ ꯑꯥꯗ ꯖꯤꯁꯨ ꯂꯥꯛꯑꯦꯅꯦ ꯍꯥꯏꯅ ꯃꯥ ꯏꯆꯝ ꯆꯝꯅ ꯍꯥꯏꯗꯦ, "ꯌꯦꯡꯉꯨ" ꯍꯥꯏꯅ ꯍꯥꯟꯅ ꯍꯥꯏꯕꯅꯤ꯫ ꯕꯥꯞꯇꯥꯏꯖ ꯇꯧꯕꯤꯕ ꯖꯣꯍꯟꯕꯨꯁꯨ ꯁꯤꯖꯤꯟꯅꯗꯨꯅ ꯖꯤꯁꯨꯕꯨ ꯌꯦꯡꯅꯅꯕ ꯑꯩꯈꯣꯏꯗ ꯏꯟꯁꯤꯟꯕꯤꯔꯝꯕꯅꯤ꯫ ꯖꯤꯁꯨꯕꯨ ꯌꯦꯡꯗꯨꯅ ꯊꯥꯖꯕꯒꯤ ꯂꯝꯖꯦꯟ ꯆꯦꯜꯂꯅꯕ ꯏꯟꯁꯤꯟꯕꯤꯔꯝꯕꯅꯤ꯫ ꯀꯔꯤꯒꯤꯗꯃꯛꯇꯅꯣ? ꯃꯥꯗꯤ ꯑꯩꯈꯣꯏꯒꯤ ꯄꯥꯞ ꯄꯨꯕꯤꯕ, ꯇꯥꯏꯕꯪ ꯄꯥꯟꯕ ꯄꯨꯝꯅꯃꯛꯀꯤ ꯄꯥꯞ ꯄꯨꯕꯤꯕ ꯃꯄꯨ ꯑꯗꯨ ꯑꯣꯏꯕꯒꯤ ꯃꯔꯝꯅꯅꯤ꯫ ꯏꯆꯤꯟ ꯏꯅꯥꯎꯁꯥ, ꯑꯩꯈꯣꯏꯕꯨ ꯌꯥꯝ ꯅꯨꯡꯁꯤꯕ ꯃꯤ ꯂꯩꯔꯝꯕ ꯌꯥꯏ꯫ ꯑꯩꯈꯣꯏꯒꯤ ꯏꯃꯥ ꯏꯄꯥꯅꯁꯨ ꯑꯩꯈꯣꯏꯕꯨ ꯌꯥꯝ ꯅꯨꯡꯁꯤ꯫ ꯏꯃꯥ ꯏꯕꯦꯟꯁꯤꯡꯁꯨ ꯅꯄꯨꯔꯣꯏꯕꯁꯤꯡꯅ ꯌꯥꯝ ꯅꯨꯡꯁꯤꯕꯤꯔꯝꯕ ꯌꯥꯏ꯫ ꯃꯤꯅꯤꯁꯇꯔꯁꯤꯡꯅ ꯅꯨꯡꯁꯤꯕ ꯃꯤꯁꯨ ꯂꯩꯔꯝꯕ ꯌꯥꯏ꯫ ꯃꯄꯥꯡ ꯀꯟꯕ ꯃꯤꯅ ꯅꯨꯡꯁꯤꯕ ꯃꯤꯁꯨ ꯂꯩꯔꯝꯕ ꯌꯥꯏ꯫ ꯑꯗꯨꯕꯨ ꯅꯪꯒꯤ ꯄꯥꯞ ꯄꯨꯕꯤꯕ ꯉꯝꯕ ꯃꯤꯗꯤ ꯑꯇꯩ ꯀꯅꯥꯝ ꯂꯩꯇꯦ, ꯁꯨꯞꯅꯒꯤ ꯖꯤꯁꯨ ꯈꯛꯇ꯫ ꯑꯩꯈꯣꯏꯒꯤ ꯄꯥꯞ ꯄꯨꯕꯤꯕ ꯉꯝꯕ ꯑꯃꯈꯛꯇꯪ ꯂꯩꯕ ꯑꯗꯨ ꯖꯤꯁꯨꯅꯤ꯫ ꯃꯥ ꯅꯠꯇꯅ ꯑꯩꯈꯣꯏꯒꯤ ꯄꯥꯞ ꯄꯨꯕꯤꯕ ꯉꯝꯕ ꯀꯅꯥꯝ ꯂꯩꯇꯦ꯫ ꯑꯩꯈꯣꯏꯅ ꯈ꯭ꯔꯤꯁꯇꯥꯟ ꯑꯣꯏꯔꯕ ꯃꯇꯨꯡꯗꯁꯨ "ꯑꯩꯒꯤ ꯄꯥꯞ ꯄꯨꯕꯤꯌꯨ" ꯍꯥꯏꯅ ꯑꯩꯒꯤ ꯕꯕꯥꯗ, ꯑꯩꯒꯤ ꯑꯣꯖꯥꯗ, ꯑꯩꯒꯤ ꯄꯥꯁꯇꯔꯗ ꯑꯩꯈꯣꯏꯅ ꯍꯥꯏꯔꯨꯔꯒ ꯀꯥꯟꯅꯒꯗꯧꯕ ꯂꯩꯇꯦ꯫ ꯖꯤꯁꯨ ꯈ꯭ꯔꯤꯁꯇꯗ ꯆꯪꯖꯕ ꯇꯥꯕꯅꯤ꯫ ꯑꯩꯈꯣꯏꯅ ꯖꯤꯁꯨꯗ ꯌꯦꯡꯒꯗꯧꯕꯒꯤ ꯃꯔꯝꯁꯨ ꯑꯗꯨꯅꯤ꯫ ꯃꯔꯝꯗꯤ ꯃꯍꯥꯛ ꯈꯛꯇꯅ ꯑꯩꯈꯣꯏꯒꯤ ꯄꯥꯞ ꯄꯨꯕꯤꯕ ꯉꯝꯃꯤ꯫ ꯖꯤꯁꯨ ꯈ꯭ꯔꯤꯁꯇꯕꯨ ꯅꯤꯡꯁꯤꯡꯁꯤ꯫ ꯑꯩꯈꯣꯏꯒꯤ ꯄꯥꯞ ꯃꯌꯥꯝ ꯑꯁꯤ ꯃꯅꯪ ꯅꯝꯕꯨ ꯑꯣꯏꯅ ꯊꯣꯡꯒꯠꯂꯦ ꯍꯥꯏꯔꯒ, ꯂꯨꯝꯂꯕ ꯄꯥꯞ ꯃꯌꯥꯝ ꯑꯗꯨꯒ ꯂꯣꯏꯅꯅ ꯈꯝ ꯊꯦꯡꯕ ꯑꯋꯥꯕ ꯈꯥꯡꯂꯦ ꯍꯥꯏꯔꯒ, ꯀꯜꯚꯥꯔꯤꯒꯤ ꯀ꯭ꯔꯣꯁꯇ ꯃꯍꯥꯛꯅ ꯑꯩꯈꯣꯏꯒꯤ ꯏꯍꯨꯠ ꯁꯤꯟꯗꯨꯅ ꯁꯤꯕꯤꯈꯤꯕꯅꯤ꯫ ꯑꯩꯈꯣꯏꯒꯤ ꯄꯥꯞ ꯄꯨꯝꯅꯃꯛ ꯃꯥꯅ ꯄꯨꯕꯤꯈꯤꯕꯅꯤ꯫ ꯑꯩꯈꯣꯏꯒꯤ ꯄꯥꯞ ꯄꯨꯕꯤꯕ ꯉꯝꯕ ꯑꯇꯩ ꯀꯅꯥꯝ ꯂꯩꯇꯦ꯫ ꯃꯔꯝ ꯑꯗꯨꯅ ꯑꯩꯈꯣꯏꯅ ꯖꯤꯁꯨꯕꯨ ꯌꯦꯡꯗꯨꯅ ꯃꯥꯉꯣꯟꯗ ꯆꯦꯟꯕ ꯇꯥꯏ꯫ ꯑꯩꯈꯣꯏꯅ ꯖꯤꯁꯨꯕꯨ ꯌꯦꯡꯉꯒ ꯆꯦꯟꯒꯗꯧꯕꯒꯤ ꯑꯇꯣꯞꯄ ꯃꯔꯝ ꯑꯃꯗꯤ ꯇꯥꯏꯕꯪ ꯏꯄꯥꯛꯇ ꯑꯩꯈꯣꯏꯅ ꯂꯨꯞꯇꯨꯅ ꯁꯤꯗꯅꯕꯒꯤꯗꯃꯛꯇ꯫ ꯇꯥꯏꯕꯪ ꯏꯄꯥꯛꯁꯤꯗ ꯃꯤ ꯃꯌꯥꯝ ꯂꯨꯞꯇꯨꯅ ꯁꯤꯈ꯭ꯔꯕꯅꯦ꯫ ꯁꯝꯅ ꯍꯥꯏꯒꯦ, ꯑꯐꯕ ꯋꯥꯄꯥꯎꯁꯤꯡꯗ ꯑꯩꯈꯣꯏꯅ ꯎꯕꯗ, ꯅꯣꯡꯉꯥꯜꯂꯝꯗꯥꯏꯗ, ꯑꯩꯈꯣꯏ ꯃꯩꯇꯩꯂꯣꯟꯒꯤ ꯕꯥꯏꯕꯜꯗꯗꯤ ꯌꯨꯊꯛ 4ꯗ ꯍꯥꯏ꯫ ꯌꯨꯊꯛ 4 ꯍꯥꯏꯁꯤ ꯀꯩꯅꯣ? ꯆꯥꯎꯔꯥꯛꯅ ꯅꯣꯡꯉꯥꯜꯂꯝꯗꯥꯏ ꯄꯨꯡ 3ꯗꯒꯤ 6 ꯐꯥꯎꯕꯒꯤ ꯃꯅꯨꯡꯁꯤ ꯌꯨꯊꯛ, ꯃꯔꯤꯁꯨꯕ ꯌꯨꯊꯛ꯫ ꯌꯨꯊꯛ ꯍꯥꯏꯕ ꯋꯥꯍꯩꯁꯤ ꯕꯥꯏꯕꯜꯗꯒ ꯁꯤꯖꯤꯟꯅꯔꯝꯕꯩ ꯋꯥꯅꯤ꯫ ꯀꯔꯤꯒꯤ ꯁꯤ ꯋꯥꯍꯩ ꯁꯤꯖꯤꯟꯅꯔꯝꯃꯤꯅꯣ ꯍꯥꯏꯅ ꯈꯜꯂꯤ꯫ ꯑꯗꯨꯕꯨ ꯃꯩꯇꯩ ꯏꯄꯥ ꯏꯄꯨꯁꯤꯡꯒꯤ ꯍꯥꯛꯇꯛꯇꯒꯤ ꯁꯤꯖꯤꯟꯅꯔꯝꯃꯤ꯫ ꯌꯨꯊꯛ ꯍꯥꯏꯕꯁꯤ ꯌꯨ ꯊꯛꯄꯒꯤ ꯃꯇꯝ ꯍꯥꯏꯔꯤꯅꯤ꯫ ꯑꯩꯈꯣꯏ ꯏꯄꯥ ꯏꯄꯨꯁꯤꯡꯗꯤ ꯌꯨ ꯌꯥꯝ ꯊꯛꯑꯝꯃꯤꯗꯅ, ꯆꯥ ꯊꯛꯄ ꯑꯗꯨꯃꯥꯏꯅ꯫ ꯈꯦꯞ ꯅꯥꯏ ꯅꯥꯏ ꯊꯛꯇꯣꯏꯅꯤ꯫ ꯅꯣꯡꯃꯗ ꯀꯌꯥꯔꯛ ꯍꯟꯊꯩ? ꯑꯍꯥꯟꯕ ꯌꯨꯊꯛꯇꯨꯒ ꯌꯨ ꯈꯔ ꯊꯛꯃꯤꯟꯅꯔꯅꯤ, ꯑꯅꯤꯁꯨꯕꯗ ꯑꯃꯨꯛ ꯊꯛꯀꯅꯤ ꯑꯗꯨꯃꯥꯏꯅ꯫ ꯑꯗꯨꯏ ꯄꯥꯔ ꯍꯥꯏꯕꯅꯤ꯫ ꯑꯃꯕꯨ ꯑꯃꯕꯨ ꯑꯣꯏꯔꯁꯨ, ꯃꯔꯤꯁꯨꯕ ꯌꯨꯊꯛ ꯍꯥꯏꯕꯁꯤ ꯅꯣꯡꯉꯥꯜꯂꯝꯗꯥꯏ꯫ ꯃꯇꯝ ꯑꯗꯨꯗ ꯖꯤꯁꯨꯁꯤ, ꯑꯩ ꯁꯝꯅ ꯍꯥꯏꯔꯒ ꯃꯌꯥꯝꯅꯁꯨ ꯍꯦꯟꯅ ꯈꯪꯉꯤ, ꯏꯄꯥꯛꯇ ꯃꯥꯁꯤ ꯂꯥꯛꯏ꯫ ꯃꯈꯣꯡꯗꯒ ꯑꯗꯨꯃꯥꯏꯅ ꯂꯥꯛꯄꯗꯨꯗ ꯅꯣꯡꯉꯥꯜꯂꯝꯗꯥꯏꯗꯨꯗ ꯃꯥꯏ ꯁꯦꯕꯣꯛꯁꯤꯡꯁꯤꯅ ꯎꯔꯒ, "ꯑꯁ, ꯇꯝꯅ ꯂꯥꯛꯏꯅꯦ", ꯃꯣꯏ ꯀꯤꯃꯟꯗꯅ ꯂꯥꯎꯕꯩ ꯋꯥꯅꯤ꯫ ꯑꯗꯨꯏꯗꯨꯗ ꯖꯤꯁꯨꯅ, "ꯑꯩꯅꯤꯅꯦ, ꯀꯤꯅꯨꯅꯦ, ꯄꯨꯛꯅꯤꯡ ꯂꯨꯝꯅ ꯂꯩꯌꯨꯅꯦ" ꯍꯥꯏꯅ ꯃꯣꯏꯗ ꯍꯥꯏꯔꯦ꯫ "ꯑꯦ, ꯄ꯭ꯔꯚꯨꯅꯤꯅꯦ" ꯍꯥꯏ꯫ ꯑꯗꯩ ꯈꯔ ꯐꯤꯡꯕ ꯄꯤꯇꯔꯗꯨꯅ ꯖꯤꯁꯨꯅꯒ ꯑꯗꯨꯃꯥꯏꯅ ꯃꯣꯏ ꯄ꯭ꯔꯚꯨꯗꯨꯅ ꯈꯣꯡ ꯂꯥꯛꯄꯗꯨꯗ ꯑꯩꯁꯨ ꯆꯠꯂꯗꯤ ꯅꯨꯡꯉꯥꯏꯅꯤꯅ ꯍꯥꯏꯅ ꯃꯥ ꯈꯟꯕ ꯑꯣꯏꯔꯝꯒꯅꯤ꯫ "ꯄ꯭ꯔꯚꯨ, ꯑꯩꯁꯨ ꯅꯅꯥꯛꯇ ꯂꯥꯛꯀꯦ, ꯑꯌꯥꯕ ꯄꯤꯕꯤꯌꯨ, ꯂꯥꯛꯑꯣ" ꯍꯥꯏ꯫ ꯑꯗꯩ ꯃꯥ ꯀꯨꯝꯊꯔꯒ ꯍꯤꯗꯒꯤ ꯃꯥꯁꯨ ꯍꯦꯛꯇ ꯈꯣꯡꯅ ꯆꯠꯂꯤ꯫ ꯑꯗꯨ ꯁꯣꯝ ꯅꯥꯀꯟꯗ ꯅꯨꯡꯁꯤꯠ ꯀꯟꯅ ꯂꯥꯛꯄꯗꯨ ꯎꯔꯒꯗꯤ ꯃꯥ ꯀꯤꯔꯛꯑꯖꯥꯠꯅꯤ꯫ ꯅꯨꯡꯁꯤꯠꯇ ꯌꯦꯡꯉꯨꯕꯗꯩꯗꯤ ꯃꯥ ꯂꯨꯞꯊꯔꯦ꯫ ꯎꯄꯥꯏ ꯂꯩꯇꯗꯅ, "ꯄ꯭ꯔꯚꯨ ꯀꯟꯕꯤꯌꯨ, ꯄ꯭ꯔꯚꯨ ꯀꯟꯕꯤꯌꯨ" ꯍꯥꯏꯅ꯫ ꯑꯗꯩ ꯖꯤꯁꯨꯅ ꯃꯥꯕꯨ ꯃꯈꯨꯠ ꯄꯥꯏ ꯆꯤꯡꯈꯠꯄꯤꯔꯦ, ꯀꯟꯕꯤꯔꯦ꯫ ꯖꯤꯁꯨ ꯂꯩꯔꯝꯗ꯭ꯔꯗꯤ ꯃꯥꯗꯨ ꯂꯨꯞ ꯁꯤꯗꯧꯔꯝꯅꯤ ꯏꯄꯥꯛꯇꯨ꯫ ꯑꯗꯨꯃꯥꯏꯅ ꯇꯥꯏꯕꯪ ꯏꯄꯥꯛꯇ ꯂꯨꯞꯇꯨꯅ ꯁꯤꯈꯤꯕ ꯃꯤ ꯃꯌꯥꯝ ꯑꯃ ꯌꯥꯎꯈ꯭ꯔꯕ꯫ ꯄꯤꯇꯔꯒꯤ ꯑꯦꯛꯁꯄꯤꯔꯤꯌꯦꯟꯁꯁꯤꯗꯒꯤ ꯑꯩꯈꯣꯏꯅ ꯈꯪꯃꯤꯟꯅꯕ ꯌꯥꯕꯗꯨꯗꯤ, ꯃꯥꯅ ꯆꯞ ꯌꯨꯡꯅ ꯊꯥꯖꯕꯒ ꯂꯣꯏꯅꯅ "ꯑꯩꯒꯤ ꯄ꯭ꯔꯚꯨꯅ ꯂꯥꯎ ꯍꯥꯏꯔꯦ, ꯑꯩ ꯆꯠꯄ ꯉꯝꯃꯅꯤ" ꯍꯥꯏꯅ ꯃꯥꯅ ꯆꯞ ꯌꯨꯡꯅ ꯈꯜꯂꯒ ꯖꯤꯁꯨꯗ ꯌꯦꯡꯉꯒ, ꯖꯤꯁꯨꯗ ꯃꯤꯠꯐꯝ ꯍꯣꯡꯗꯅ ꯌꯦꯡꯉꯒ ꯃꯥꯅ ꯆꯠꯄ ꯃꯇꯝꯗ ꯃꯥ ꯂꯨꯞꯇꯦ꯫ ꯁꯨꯡꯂꯨꯞ ꯂꯨꯞꯇꯦ꯫ ꯑꯗꯨ ꯁꯣꯝ ꯅꯥꯀꯟꯗ ꯅꯨꯡꯁꯤꯠ ꯂꯥꯛꯄ, ꯏꯊꯛ ꯏꯔꯩ ꯎꯕ ꯃꯇꯝꯗ, ꯅꯣꯡꯂꯩ ꯅꯨꯡꯁꯤꯠꯇ ꯎꯕ ꯃꯇꯝꯗ, ꯖꯤꯁꯨꯗꯒꯤ ꯃꯥꯒꯤ ꯃꯤꯠꯐꯝ ꯍꯣꯡꯗꯣꯛꯎꯕ ꯃꯇꯝ ꯑꯗꯨꯗꯗꯤ ꯃꯥ ꯂꯨꯞꯊꯔꯦ꯫ ꯁꯤꯔꯝꯕ ꯌꯥꯕ꯫ ꯃꯔꯥꯏ ꯐꯕꯗꯒꯤ "ꯄ꯭ꯔꯚꯨ ꯑꯩꯕꯨ ꯀꯟꯕꯤꯌꯨ" ꯍꯥꯏꯅ ꯀꯟꯕꯤꯕ ꯉꯝꯕ ꯖꯤꯁꯨꯗ ꯆꯪꯖꯔꯨꯕꯗꯒꯤ ꯃꯥꯕꯨ ꯀꯟꯕꯤꯈꯤꯕꯅꯤ꯫ ꯖꯤꯁꯨ ꯂꯩꯔꯝꯗ꯭ꯔꯗꯤ ꯃꯥ ꯁꯤꯔꯅꯤ, ꯄꯤꯇꯔ꯫ ꯁꯤꯍꯧꯗ꯭ꯔꯦ꯫ ꯖꯤꯁꯨꯅ ꯆꯤꯡꯈꯠꯄꯤꯕꯒꯤ, ꯀꯟꯕꯤꯕꯒꯤ ꯃꯔꯝ꯫ ꯑꯗꯨꯅ ꯏꯆꯤꯟ ꯏꯅꯥꯎꯁꯥ, ꯑꯩꯈꯣꯏꯒꯤ ꯈ꯭ꯔꯤꯁꯇꯥꯟ ꯄꯨꯟꯁꯤ ꯑꯁꯤꯗꯁꯨ, ꯇꯥꯏꯕꯪ ꯏꯄꯥꯛꯁꯤꯗ ꯑꯩꯈꯣꯏꯅ ꯆꯠꯂꯤꯉꯩ ꯃꯇꯝ ꯑꯁꯤꯗꯁꯨ, ꯈꯪꯍꯧꯗꯕ ꯃꯤꯀꯨꯞꯇ ꯑꯩꯈꯣꯏ ꯂꯨꯞꯈꯤꯕ ꯌꯥꯏ꯫ ꯀꯔꯝꯕ ꯃꯇꯝꯗ ꯂꯨꯞꯇꯣꯏꯅꯣ? ꯅꯪꯅ ꯖꯤꯁꯨꯕꯨ ꯌꯦꯡꯗꯨꯅ ꯃꯥꯡꯗꯅ ꯆꯠꯂꯤꯈꯩꯗꯤ ꯅꯪ ꯀꯩꯗꯧꯅꯨꯡꯗ ꯂꯨꯞꯄꯣꯏ꯫ ꯅꯪꯒꯤ ꯃꯤꯠꯐꯝꯗ ꯖꯤꯁꯨꯗ ꯆꯦꯟꯅ ꯌꯦꯡꯂꯤꯕ ꯃꯈꯩ ꯅꯪ ꯀꯩꯗꯧꯅꯨꯡꯗ ꯂꯨꯞꯄꯣꯏ꯫ ꯑꯗꯨꯕꯨ ꯃꯗꯨꯗꯒꯤ ꯆꯤꯡꯊꯣꯛꯇꯨꯅ ꯇꯥꯏꯕꯪ ꯄꯥꯟꯕꯒꯤ ꯐꯖ ꯐꯖꯕ ꯄꯣꯠꯁꯤꯡ, ꯌꯦꯡꯕ ꯅꯨꯡꯉꯥꯏꯕ ꯄꯣꯠꯁꯤꯡ, ꯑꯗꯩ ꯑꯋꯥ ꯑꯅꯪ, ꯑꯩꯒꯤ ꯄꯣꯠꯂꯨꯝ ꯃꯌꯥꯝ, ꯑꯩꯒꯤ ꯄ꯭ꯔꯣꯕ꯭ꯂꯦꯝ ꯃꯌꯥꯝꯁꯤ ꯌꯦꯡꯉꯨꯕ ꯃꯇꯝꯗꯗꯤ ꯅꯪ ꯁꯣꯏꯗꯅ ꯂꯨꯞꯇꯨꯅ ꯁꯤꯒꯅꯤ꯫ ꯑꯩ ꯏꯁꯥꯒꯤ ꯄꯨꯟꯁꯤꯗꯁꯨ ꯃꯁꯤ ꯐꯖꯅ ꯑꯦꯛꯁꯄꯤꯔꯤꯌꯦꯟꯁ ꯂꯩ꯫ ꯏꯁꯥꯒꯤ ꯃꯔꯝꯗ ꯍꯥꯏ ꯍꯥꯏꯅ ꯃꯌꯥꯝꯅ ꯂꯥꯟꯅ ꯂꯧꯕꯤꯒꯅꯨ꯫ ꯇꯦꯁꯇꯤꯃꯣꯅꯤꯁꯤ ꯌꯥꯝ ꯃꯔꯨ ꯑꯣꯏꯕꯅꯤ꯫ ꯑꯩꯁꯨ ꯃꯌꯥꯝ ꯑꯃ ꯊꯦꯡꯅꯈ꯭ꯔꯦ꯫ ꯁꯣꯏꯗꯅ ꯌꯦꯡꯉꯛꯎ ꯍꯥꯏꯅ ꯑꯩꯕꯨ ꯌꯦꯡꯍꯟꯅꯤꯡꯕ ꯊꯧꯗꯣꯛ ꯋꯥꯊꯣꯛ ꯃꯌꯥꯝ ꯑꯃ ꯑꯩꯅ ꯊꯦꯡꯅꯈ꯭ꯔꯦ꯫ ꯊꯧꯒꯟꯒꯤ ꯄꯨꯟꯁꯤꯗ, ꯏꯃꯨꯡ ꯃꯅꯨꯡꯒꯤ ꯄꯨꯟꯁꯤꯗ ꯃꯌꯥꯝ ꯑꯃ ꯑꯩ ꯊꯦꯡꯅꯩ꯫ ꯑꯍꯤꯡ ꯇꯨꯝꯕ ꯌꯥꯗꯅ ꯑꯩꯕꯨ ꯀꯞꯍꯟꯕ ꯊꯧꯗꯣꯛ ꯋꯥꯊꯣꯛ ꯐꯥꯎꯕ ꯑꯩ ꯊꯦꯡꯅꯈꯤ꯫ ꯑꯗꯨꯕꯨ ꯑꯩ ꯖꯤꯁꯨꯗ ꯃꯤꯠꯐꯝ ꯍꯣꯡꯗꯅ ꯌꯦꯡꯉꯤ꯫ ꯃꯇꯝ ꯑꯗꯨꯗ ꯑꯩꯅ ꯖꯤꯁꯨꯗꯒꯤ ꯃꯤꯠꯐꯝ ꯍꯣꯡꯗꯣꯛꯇꯨꯅ ꯃꯗꯨꯒꯤ ꯄ꯭ꯔꯣꯕ꯭ꯂꯦꯝ ꯃꯌꯥꯝ ꯑꯗꯨꯗ ꯑꯩꯅ ꯌꯦꯡꯗꯨꯅ ꯂꯩꯔꯝꯕ ꯇꯥꯔꯗꯤ ꯑꯩ ꯁꯣꯏꯗꯅ ꯈꯨꯗꯤ ꯊꯤꯔꯝꯒꯅꯤ, ꯄꯥꯁꯇꯔꯁꯨ ꯑꯣꯏꯕ ꯌꯥꯔꯝꯗꯕ ꯌꯥꯕ꯫ ꯃꯗꯨꯗꯒꯤꯁꯨ ꯑꯩꯅ ꯁꯦꯡꯅ ꯈꯪꯉꯤ, ꯑꯩꯈꯣꯏꯅ ꯃꯥꯡ ꯇꯝꯅ ꯅꯣꯡꯃ ꯅꯣꯡꯃꯒꯤ ꯆꯦꯟꯈꯠꯄ ꯑꯁꯤꯗ ꯖꯤꯁꯨꯗ ꯃꯤꯠꯐꯝ ꯍꯣꯡꯗꯅ ꯌꯦꯡꯕ ꯇꯉꯥꯏ ꯐꯗꯦ꯫ ꯃꯗꯨ ꯅꯠꯇ꯭ꯔꯕꯗꯤ ꯇꯥꯏꯕꯪ ꯏꯄꯥꯛꯇ ꯑꯩꯈꯣꯏ ꯏꯔꯥꯛꯅꯗꯨꯅ ꯂꯨꯞꯇꯨꯅ ꯁꯤꯕ ꯌꯥꯕꯅꯤ꯫ ꯖꯤꯁꯨꯗ ꯌꯦꯡꯕꯒꯤ ꯃꯔꯝ ꯑꯃꯇꯪꯒ ꯍꯥꯏꯒꯦ꯫ ꯃꯗꯨꯗꯤ ꯀꯩꯅꯣ ꯍꯥꯏꯕꯗ, ꯑꯩꯈꯣꯏꯅ ꯍꯤꯡꯕ ꯐꯪꯖꯅꯅꯕꯒꯤꯗꯃꯛꯇꯅꯤ꯫ ꯑꯩꯈꯣꯏꯅ ꯂꯣꯡꯕ ꯅꯥꯏꯗꯅ ꯍꯤꯡꯕ ꯐꯪꯅꯕꯒꯤꯗꯃꯛ ꯑꯩꯈꯣꯏꯅ ꯖꯤꯁꯨꯗ ꯌꯦꯡꯗꯕ ꯌꯥꯗꯦ꯫ ꯑꯩꯈꯣꯏꯒꯤ ꯂꯝꯖꯦꯟ ꯑꯁꯤꯗ ꯑꯩꯈꯣꯏꯅ ꯃꯥꯏ ꯄꯥꯛꯅ ꯆꯦꯟꯕ ꯌꯥꯅꯕꯒꯤꯗꯃꯛ ꯑꯩꯈꯣꯏꯅ ꯖꯤꯁꯨꯗ ꯌꯦꯡꯗꯕ ꯌꯥꯗꯦ꯫ ꯏꯁꯔꯥꯌꯦꯜꯁꯤꯡꯒꯤ ꯄꯨꯟꯁꯤꯗꯒꯤ ꯌꯦꯡꯁꯤ꯫ ꯃꯣꯁꯤꯒꯤ ꯂꯝꯖꯤꯡ ꯃꯈꯥꯗ ꯏꯖꯤꯞꯇꯒꯤ ꯀꯅꯥꯟ ꯇꯝꯅ ꯃꯈꯣꯏꯅ ꯆꯠꯄ ꯃꯇꯝ ꯑꯗꯨꯗ ꯃꯈꯣꯏꯅ ꯀꯌꯥꯔꯛ ꯍꯥꯟꯅ ꯃꯨꯔꯨꯝ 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 ꯁꯣꯜꯂꯤ꯫ ꯃꯨꯔꯨꯝ ꯃꯨꯔꯨꯝ ꯁꯣꯟꯕꯗ ꯏꯀꯥꯏꯗꯕ ꯏꯁꯔꯥꯌꯦꯜ ꯃꯆꯥꯁꯤꯡ꯫ ꯑꯩꯅ ꯑꯔꯤꯕ ꯋꯥꯔꯦꯝꯅꯕꯒꯤ ꯂꯥꯏꯔꯤꯛꯁꯤꯡ ꯄꯥꯕ ꯃꯇꯝꯗ ꯏꯁꯔꯥꯌꯦꯜ ꯃꯆꯥꯁꯤꯡ ꯑꯩ ꯅꯨꯡꯁꯤꯗꯦ, ꯃꯔꯝ ꯑꯃ ꯌꯥꯝ ꯁꯥꯎꯅꯤꯡꯉꯤ꯫ ꯀꯩꯒꯤꯅꯣ ꯑꯁꯨꯛ ꯌꯥꯝ ꯃꯨꯔꯨꯝ ꯃꯨꯔꯨꯝ ꯁꯣꯜꯂꯤꯁꯦ? ꯑꯗꯩꯗꯤ ꯏꯀꯥꯏꯁꯨ ꯈꯪꯗꯦ, ꯈꯪꯕ? ꯈꯤꯇꯪ ꯃꯣꯏꯅ ꯃꯨꯔꯨꯝ ꯃꯨꯔꯨꯝ ꯁꯣꯟꯅ ꯃꯣꯏꯅ ꯑꯔꯥꯟꯕ ꯇꯧꯔꯒ ꯑꯋꯥ ꯑꯅꯪ ꯇꯥꯔ ꯃꯇꯝꯗꯗꯤ ꯃꯣꯁꯤ ꯃꯅꯥꯛꯇ ꯏꯁꯣꯔꯗ ꯍꯥꯏꯖꯕꯤꯌꯨ, ꯑꯩꯈꯣꯏ ꯂꯥꯟꯈ꯭ꯔꯦ ꯍꯦꯛꯇ ꯍꯥꯏ, ꯏꯀꯥꯏꯗꯦ꯫ ꯂꯥꯜꯂꯦ ꯍꯥꯏꯕ ꯏꯀꯥꯏꯗꯦ꯫ ꯑꯗꯩ ꯉꯥꯏꯍꯥꯛ ꯂꯩꯔ ꯑꯃꯨꯛ ꯍꯦꯛꯇ ꯑꯔꯥꯟꯕ ꯇꯧꯔꯨ꯫ ꯑꯗꯩ ꯉꯥꯏꯍꯥꯛ ꯂꯩꯔ ꯑꯃꯨꯛ ꯍꯥꯏꯖꯕꯤꯌꯨ ꯍꯥꯏ꯫ ꯑꯗꯨꯒꯨꯝꯕ ꯏꯁꯔꯥꯌꯦꯜ ꯃꯆꯥꯁꯤꯡ, ꯃꯈꯣꯏꯅ ꯏꯁꯣꯔꯗ ꯃꯨꯔꯨꯝ ꯃꯨꯔꯨꯝ ꯁꯣꯟꯕꯒꯤ ꯃꯔꯝꯅ ꯏꯁꯣꯔꯅ ꯁꯥꯎꯗꯨꯅ ꯃꯍꯨ ꯆꯦꯟꯕ ꯂꯤꯟ ꯊꯥꯔꯦ꯫ ꯃꯈꯣꯏꯗ ꯆꯤꯛꯍꯜꯂꯦ꯫ ꯃꯈꯣꯏ ꯃꯤ ꯀꯌꯥ ꯑꯃ ꯁꯤꯔꯦ꯫ ꯑꯗꯒꯤ ꯑꯩꯈꯣꯏ ꯂꯥꯟꯈ꯭ꯔꯦ, ꯑꯩꯈꯣꯏ ꯂꯣꯏꯅ ꯁꯤꯕ ꯇꯥꯔꯦ, ꯏꯁꯣꯔꯗ ꯍꯥꯏꯖꯕꯤꯌꯨ, ꯑꯩꯈꯣꯏꯕꯨ ꯀꯟꯕꯤꯌꯨ, ꯃꯧꯁꯤꯗ ꯃꯣꯏꯅ ꯍꯥꯏ꯫ ꯑꯗꯩ ꯃꯧꯁꯤꯅ ꯑꯃꯨꯛꯀ ꯑꯃꯨꯛ ꯅꯨꯡꯉꯥꯏꯔꯛꯇ꯭ꯔꯖꯥꯠ ꯍꯥꯏꯖꯕꯤ꯫ ꯑꯗꯣ ꯏꯁꯣꯔꯅ ꯀꯔꯤ ꯍꯥꯏꯅ ꯎꯍꯟꯕꯤꯒꯦ ꯍꯥꯏꯗ, ꯁꯦꯟꯖꯦꯡꯒꯤ ꯂꯤꯟ ꯑꯃ ꯁꯥꯔꯒ, ꯁꯦꯟꯖꯦꯡꯅ ꯂꯤꯟ ꯑꯃ ꯁꯥꯔꯒ ꯆꯩꯗ ꯊꯦꯠꯂꯒ ꯊꯝꯃꯨ꯫ ꯃꯗꯨꯗ ꯌꯦꯡꯕ ꯃꯤ ꯄꯨꯝꯅꯃꯛ ꯂꯣꯏꯅ ꯍꯤꯡꯒꯅꯤ꯫ ꯂꯤꯟꯅ ꯆꯤꯛꯇꯅ, ꯍꯨ ꯀꯥꯗꯅ, ꯁꯤꯗꯣꯏ ꯇꯧ ꯂꯩꯔꯤꯕ ꯃꯤꯁꯤꯡꯗꯣ, ꯃꯗꯨꯗ ꯌꯦꯡꯕꯗ ꯂꯣꯏꯅ ꯍꯤꯡꯒꯅꯤ꯫ ꯃꯗꯨ ꯄꯨꯊꯣꯛꯑꯒ ꯄ꯭ꯔꯚꯨ ꯌꯤꯁꯨ ꯃꯁꯥꯃꯛꯅ ꯍꯥꯏꯔꯝꯕꯗꯣ, ꯃꯧꯁꯤꯅ ꯂꯝꯖꯥꯎꯗ ꯂꯤꯟ ꯑꯗꯨ ꯊꯥꯡꯒꯠꯄꯒꯨꯝꯅ ꯃꯤꯒꯤ ꯃꯆꯥ ꯅꯤꯄꯥꯁꯨ ꯊꯥꯡꯒꯠꯄ ꯇꯥꯔꯦ꯫ ꯃꯗꯨꯗ ꯌꯦꯡꯕ ꯃꯤ ꯄꯨꯝꯅꯃꯛ ꯂꯣꯏꯅ ꯍꯤꯡꯒꯅꯤ꯫ ꯃꯤꯒꯤ ꯃꯆꯥꯅꯤꯄꯥ ꯍꯥꯏꯗꯣ ꯖꯤꯁꯨ꯫ ꯃꯥꯕꯨ ꯊꯥꯡꯒꯠꯄꯤꯔꯦ꯫ ꯀꯜꯚꯔꯤꯒꯤ ꯀ꯭ꯔꯣꯁ ꯑꯗꯨꯗ ꯃꯔꯥꯜ ꯂꯩꯖꯗꯕ ꯏꯁꯣꯔꯒꯤ ꯑꯃꯠꯇ ꯉꯥꯏꯔꯕ ꯃꯆꯥ ꯏꯕꯨꯡꯉꯣ ꯖꯤꯁꯨ ꯈ꯭ꯔꯤꯁꯇ ꯑꯗꯨꯕꯨ ꯊꯥꯡꯒꯠꯄꯤꯔꯦ꯫ ꯃꯥꯒꯤ ꯃꯔꯥꯜꯒꯤ ꯃꯔꯝꯅ ꯅꯠꯇꯦ, ꯅꯪ ꯑꯩꯅ ꯑꯩꯉꯣꯟꯗ ꯂꯥꯟ ꯇꯧꯕꯒꯤ ꯃꯔꯝꯅ, ꯃꯥꯅ ꯐꯠꯇꯕꯒꯤ ꯃꯔꯝꯅ ꯅꯠꯇꯦ, ꯅꯪ ꯑꯩꯅ ꯐꯠꯇꯕꯒꯤ ꯃꯔꯝꯅ, ꯃꯥꯅ ꯄꯥꯞ ꯇꯧꯕꯒꯤ ꯃꯔꯝꯅ ꯅꯠꯇꯦ, ꯅꯪ ꯑꯩꯅ ꯄꯥꯞ ꯇꯧꯕꯒꯤ ꯃꯔꯝꯅ, ꯃꯥꯅ ꯏꯀꯥꯏ ꯈꯪꯗꯕꯒꯤ ꯃꯔꯝꯅ ꯅꯠꯇꯦ, ꯑꯩꯈꯣꯏꯅ ꯏꯀꯥꯏ ꯈꯪꯗꯕ ꯃꯤ ꯑꯣꯏꯕꯒꯤ ꯃꯔꯝꯅ ꯏꯁꯣꯔꯒꯤ ꯃꯆꯥ ꯏꯕꯨꯡꯉꯣ ꯖꯤꯁꯨ ꯈ꯭ꯔꯤꯁꯇꯕꯨ ꯀꯜꯚꯔꯤꯒꯤ ꯎ ꯀꯥꯔꯟ ꯑꯗꯨꯗ ꯊꯥꯡꯒꯠꯇꯨꯅ ꯊꯝꯕꯤꯔꯦ꯫ ꯉꯁꯤ ꯖꯤꯁꯨꯕꯨ ꯌꯦꯡꯗꯨꯅ ꯃꯥꯡ ꯇꯝꯅ ꯆꯦꯜꯂꯨ ꯍꯥꯏꯅ ꯏꯁꯣꯔꯒꯤ ꯋꯥꯍꯩꯅ ꯍꯥꯏꯕꯁꯤꯗ, ꯖꯤꯁꯨꯒꯤ ꯐꯖꯔꯕ ꯃꯥꯏꯊꯣꯡ, ꯃꯥꯒꯤ ꯑꯁꯥꯡꯕ ꯁꯝ, ꯃꯥꯅ ꯂꯤꯠꯂꯤꯕ ꯐꯨꯔꯤꯠ ꯌꯦꯡꯉꯨ ꯍꯥꯏꯕ ꯅꯠꯇꯦ꯫ ꯀꯜꯚꯔꯤꯒꯤ ꯎ ꯀꯥꯔꯟꯗ ꯌꯥꯟꯗꯨꯅ ꯂꯩꯔꯤꯕ ꯏꯁꯣꯔꯒꯤ ꯃꯆꯥ ꯏꯕꯨꯡꯉꯣ ꯖꯤꯁꯨ ꯈ꯭ꯔꯤꯁꯇ ꯑꯗꯨꯕꯨ ꯌꯦꯡꯗꯨꯅ ꯆꯦꯜꯂꯨ꯫ ꯑꯗꯨ ꯑꯣꯏꯕ ꯇꯥꯔꯒꯗꯤ ꯅꯪ ꯃꯥꯏ ꯄꯥꯛꯀꯅꯤ꯫ ꯊꯥꯖꯕꯒꯤ ꯄꯨꯟꯁꯤꯗ ꯅꯪ ꯃꯥꯏ ꯄꯥꯛꯀꯅꯤ꯫ ꯅꯪꯒꯤ ꯂꯝꯖꯦꯜ ꯑꯁꯤꯗ ꯅꯪꯅ ꯄꯟꯊꯨꯡ ꯌꯧꯕ ꯉꯝꯒꯅꯤ ꯍꯥꯏꯅ ꯏꯁꯣꯔꯅ ꯍꯥꯏꯕꯤꯔꯤꯕꯅꯤ꯫ ꯀꯟꯕꯤꯕꯒꯤ ꯋꯥꯔꯤ, ꯌꯤꯁꯨ ꯈ꯭ꯔꯤꯁꯇꯅ ꯑꯋꯥꯕ ꯈꯥꯡꯗꯨꯅ ꯀ꯭ꯔꯣꯁꯇ ꯁꯤꯕꯤꯕꯒꯤ ꯋꯥꯔꯤ ꯑꯁꯤ ꯑꯔꯤꯕ ꯋꯥꯔꯤ ꯅꯠꯇꯦ, ꯃꯃꯥꯡꯉꯩꯒꯤ ꯋꯥꯔꯤ ꯅꯠꯇꯦ꯫ ꯍꯧꯖꯤꯛꯁꯨ ꯏꯅꯧ ꯅꯧꯗꯨꯅ ꯂꯩꯔꯤꯕ, ꯇꯥꯔꯤꯕ ꯃꯤ ꯈꯨꯗꯤꯡꯗ ꯏꯅꯧꯇ ꯅꯧꯗꯨꯅ ꯂꯩꯔꯤꯕ ꯋꯥꯔꯤꯅꯤ꯫ ꯀꯅꯥꯒꯨꯝꯕ ꯈ꯭ꯔꯤꯁꯇꯥꯟ ꯑꯃꯒꯤ ꯃꯐꯝꯗ ꯃꯁꯤ ꯑꯔꯤꯕ ꯋꯥꯔꯤ ꯑꯣꯏꯈ꯭ꯔꯦ ꯍꯥꯏꯅ ꯃꯥꯅ ꯈꯟꯕ ꯇꯥꯔꯒꯗꯤ, ꯃꯥ ꯊꯋꯥꯏꯗ ꯑꯅꯥꯕ ꯂꯩꯔꯕꯅꯤ꯫ ꯃꯔꯝ ꯑꯗꯨꯅ ꯏꯆꯤꯟ ꯏꯅꯥꯎꯁꯥ, ꯑꯩꯈꯣꯏꯅ ꯍꯤꯡꯕ ꯐꯪꯅꯅꯕ ꯏꯁꯔꯥꯌꯦꯜ ꯃꯆꯥꯁꯤꯡꯅ ꯁꯦꯟꯖꯦꯡꯒꯤ ꯂꯤꯟ ꯌꯦꯡꯕꯗ ꯍꯤꯡꯕ ꯐꯪꯕꯒꯨꯝꯅ, ꯑꯩꯈꯣꯏꯒꯤ ꯊꯋꯥꯏ ꯍꯤꯡꯕ ꯐꯪꯅꯅꯕ, ꯑꯩꯈꯣꯏꯅ ꯂꯣꯝꯕ ꯅꯥꯏꯗꯅ ꯍꯤꯡꯕ ꯐꯪꯅꯅꯕ, ꯑꯩꯈꯣꯏꯒꯤ ꯎꯁꯤꯟ ꯑꯣꯏꯅ ꯁꯤꯕꯤꯈꯤꯕ, ꯅꯨꯡꯁꯤ ꯕꯂꯤ ꯑꯣꯏꯅ ꯃꯁꯥꯕꯨ ꯀꯠꯄꯤꯈꯤꯕ ꯏꯁꯣꯔꯒꯤ ꯃꯆꯥ ꯏꯕꯨꯡꯉꯣ ꯖꯤꯁꯨ ꯈ꯭ꯔꯤꯁꯇꯗ ꯀꯜꯚꯔꯤꯒꯤ ꯎ ꯀꯥꯔꯟꯗ ꯃꯥꯅ ꯌꯥꯟꯗꯨꯅ ꯂꯩꯔꯤꯕꯗꯨꯗ ꯑꯩꯈꯣꯏꯅ ꯌꯦꯡꯁꯤ꯫ ꯑꯗꯨ ꯑꯣꯏꯔꯒꯗꯤ ꯑꯩꯈꯣꯏꯒꯤ ꯂꯝꯖꯦꯟꯁꯤ ꯃꯥꯏ ꯄꯥꯛꯀꯅꯤ꯫ ꯏꯂꯣꯏ ꯂꯣꯏꯕꯗꯗꯤ ꯀꯗꯥꯏꯗꯅꯣ ꯑꯩꯈꯣꯏꯒꯤ ꯄꯟꯊꯨꯡ? ꯏꯁꯣꯔꯒꯤ ꯋꯥꯍꯩꯅ ꯑꯩꯈꯣꯏꯅ ꯃꯥꯡꯂꯣꯝꯗ ꯆꯦꯟꯁꯤ ꯍꯥꯏꯔꯤꯁꯤ ꯕ꯭ꯂꯥꯏꯟꯗ ꯆꯦꯟꯁꯤ ꯍꯥꯏꯕ ꯅꯠꯇꯦ꯫ ꯃꯌꯥ ꯃꯔꯤꯆꯤꯀꯥꯒꯤ ꯑꯔꯥꯟ ꯈꯨꯕꯝ ꯅꯠꯇꯦ꯫ ꯃꯌꯥ ꯃꯔꯤꯆꯤꯀꯥ ꯍꯥꯏꯁꯤ ꯁꯪꯁꯀ꯭ꯔꯤꯠ ꯂꯣꯟꯅꯤ꯫ ꯑꯩꯗꯤ ꯌꯥꯝ ꯇꯣꯏꯅ ꯍꯥꯏ, ꯑꯇꯣꯞꯄ ꯑꯣꯖꯥꯁꯤꯡꯅ ꯍꯥꯏꯕ ꯇꯥꯗꯦ꯫ ꯑꯩꯗꯤ ꯌꯥꯝ ꯄꯥꯝꯖꯕ ꯁꯤ ꯋꯥꯍꯩꯁꯤ꯫ ꯃꯌꯥ ꯃꯔꯤꯆꯤꯀꯥ ꯍꯥꯏꯁꯤ ꯀꯩꯅꯣ ꯍꯥꯏꯗ, ꯂꯩꯀꯪꯂꯥꯗ, ꯃꯣꯔꯨꯚꯨꯃꯤꯗ ꯂꯝꯕꯤ ꯆꯠꯄ ꯃꯤꯁꯤꯡꯅ ꯁꯎꯟꯒꯤ ꯈꯥꯎꯗ ꯏꯁꯤꯡ ꯍꯥꯞꯄꯒ ꯄꯨꯔ ꯆꯠꯂꯤ꯫ ꯑꯗꯒꯤ ꯃꯔꯛꯇꯗꯤ ꯏꯁꯤꯡꯒ ꯂꯩꯄꯣꯟꯇꯦ, ꯏꯁꯤꯡ ꯂꯩꯇꯦ꯫ ꯑꯗ ꯏꯁꯤꯡ ꯈꯧꯔꯥꯡꯉ ꯑꯗꯨꯝ ꯊꯛ, ꯑꯗꯨꯝ ꯊꯛ, ꯑꯗꯨꯝ ꯊꯛ ꯆꯠꯂꯤ꯫ ꯑꯗꯒꯤ ꯃꯔꯨꯚꯨꯃꯤꯗ ꯆꯠꯄꯁꯦ ꯂꯝꯕꯤꯁꯦ ꯌꯥꯝ ꯃꯥꯡꯒꯜꯂꯦ꯫ ꯅꯍꯥꯟꯈꯩ ꯆꯠꯂꯕ ꯂꯝꯕꯤꯗꯣ ꯍꯦꯛꯇ ꯂꯩꯔꯝꯗꯕ꯫ ꯃꯔꯝꯗꯤ ꯅꯨꯡꯁꯤꯠꯅ ꯂꯩꯉꯣꯏ ꯃꯌꯥꯝ ꯄꯨꯔꯛꯑꯒ ꯍꯥꯟꯅ ꯏꯀꯨꯠ ꯀꯨꯠꯄꯗꯣ ꯏꯇꯣꯡ ꯇꯣꯡ ꯂꯩꯔꯝꯃꯦ꯫ ꯍꯥꯟꯅ ꯏꯇꯣꯡ ꯇꯣꯡꯉꯝꯕꯗꯣ ꯏꯀꯨꯠ ꯀꯨꯠ ꯂꯩꯔꯝꯃꯦ꯫ ꯑꯗꯨꯅ ꯂꯝꯕꯤ ꯍꯦꯛꯇ ꯉꯥꯎꯕꯖꯥꯠꯅꯤ꯫ ꯂꯝꯕꯤ ꯉꯥꯎꯗꯅ ꯅꯣꯡꯃꯗ ꯌꯧꯒꯗꯕꯗꯣ ꯍꯞꯇꯥ ꯑꯃ ꯆꯠꯄꯖꯥꯠꯅꯤ꯫ ꯑꯗꯨꯏ ꯅꯣꯡꯃꯒꯤ ꯄꯨꯔꯛꯄ ꯏꯁꯤꯡꯗꯣ ꯊꯛ ꯂꯣꯏꯊꯣꯛꯈ꯭ꯔꯦ꯫ ꯑꯗꯨ ꯏꯁꯤꯡ ꯈꯧꯔꯥꯡꯕꯅ ꯃꯣꯏ ꯂꯣꯏꯔꯦ, ꯀꯃꯥꯏꯅ ꯇꯧꯅꯤ ꯍꯥꯏꯅ ꯃꯣꯏꯗꯤ ꯈꯥꯡꯕ ꯉꯝꯗꯗꯅ ꯏꯍꯥꯡ ꯍꯥꯡꯕ ꯃꯔꯨꯚꯨꯃꯤꯗꯨꯗ ꯃꯃꯤꯠ ꯊꯥꯡꯒꯠꯂꯒ ꯀꯣꯏꯂꯩ ꯂꯩꯖꯒꯦ, ꯏꯁꯤꯡ ꯀꯗꯥꯏꯗ ꯂꯩꯒꯦ, ꯑꯩ ꯁꯤꯗꯣꯔꯦ꯫ ꯑꯗꯨꯏꯗꯨꯒ ꯁꯪꯁꯀ꯭ꯔꯤꯠꯀꯤ ꯃꯥꯌꯥ ꯍꯥꯏꯕꯗꯣ, ꯍꯤꯟꯗꯨ ꯗꯣꯛꯇ꯭ꯔꯤꯟꯒꯤ, ꯍꯤꯟꯗꯨ ꯊꯤꯑꯣꯂꯣꯖꯤꯒꯤ ꯃꯥꯌꯥ ꯍꯥꯏꯕꯗꯣ, ꯂꯩꯁꯨ ꯂꯩꯇꯕ ꯄꯣꯠꯁꯤ ꯂꯩꯕ ꯑꯣꯏꯅ ꯎꯍꯟꯕ, ꯁꯨꯡꯂꯩ ꯂꯩꯇꯕ ꯄꯣꯠꯁꯤ ꯂꯩ ꯍꯥꯏꯅ ꯎꯍꯟꯕ꯫ ꯑꯥꯗ ꯏꯁꯤꯡ ꯂꯩꯔꯦꯅꯦ, ꯌꯦꯡꯉꯣ, ꯑꯩꯈꯣꯏ ꯆꯠꯁꯤ ꯍꯥꯏꯅ ꯍꯔꯥꯎ ꯍꯔꯥꯎ ꯑꯗꯨꯝ ꯆꯦꯟꯁꯤꯟ ꯑꯗꯨꯝ ꯆꯠꯄ꯫ ꯑꯗꯨ ꯃꯣꯏꯅ ꯏꯁꯤꯡꯅ ꯍꯥꯏ ꯄꯣꯠꯇꯨꯗꯤ ꯆꯠꯂꯤꯉꯩ ꯑꯗꯨꯝ ꯂꯥꯞꯊꯣꯛꯈꯤꯕ, ꯑꯗꯨꯝ ꯂꯥꯞꯊꯣꯛꯈꯤꯕ, ꯑꯗꯨꯝ ꯂꯥꯞꯊꯣꯛꯈꯤꯕ, ꯌꯧꯕ ꯀꯧꯕ ꯅꯥꯏꯗꯦ꯫ ꯑꯗꯨꯏꯗꯤ ꯃꯗꯨꯒꯤ ꯏꯁꯤꯡꯗꯣ ꯇꯥꯟꯅ ꯆꯠꯄꯗ ꯌꯧꯕꯁꯨ ꯉꯝꯗ ꯂꯝꯕꯤꯗ ꯁꯤ꯫ ꯑꯗꯨꯅꯤ ꯃꯌꯥ ꯃꯔꯤꯆꯤꯀꯥ ꯍꯥꯏꯁꯦ꯫ ꯑꯗꯨꯃꯥꯏꯅ ꯃꯤ ꯃꯌꯥꯝ ꯁꯤꯈ꯭ꯔꯦ꯫ ꯑꯗꯩ ꯑꯔꯥꯟ ꯈꯨꯕꯝꯁꯨ ꯃꯌꯥ ꯃꯔꯤꯆꯤꯀꯥꯒꯤ ꯑꯔꯥꯟ ꯈꯨꯕꯝ ꯂꯩꯕ ꯖꯥꯠꯅꯤ꯫ ꯌꯦꯡꯉꯨ, ꯑꯥꯗ ꯑꯔꯥꯟ ꯈꯨꯕꯝ ꯂꯩꯔꯦ ꯍꯥꯏꯅ ꯌꯥꯝ ꯃꯥꯟꯕ, ꯌꯥꯝ ꯁꯥꯊꯤꯅ ꯃꯥꯟꯕ꯫ ꯑꯗꯨꯕꯨ ꯆꯠꯂꯤ ꯃꯈꯩꯗꯤ ꯌꯧꯕ ꯅꯥꯏꯗꯕ, ꯐꯪꯕ ꯁꯨꯡꯉꯝ ꯉꯝꯗꯕ ꯑꯔꯥꯟ ꯈꯨꯕꯝ ꯃꯌꯥꯝ ꯑꯃ ꯑꯩꯈꯣꯏꯒꯤ ꯑꯀꯣꯏꯕꯗ ꯇꯝꯕꯤꯔꯤꯁꯤ꯫ ꯑꯗꯨꯒ ꯆꯞ ꯃꯥꯟꯅꯅ ꯃꯥꯡꯂꯣꯝꯗ ꯑꯩꯈꯣꯏ ꯆꯦꯟꯈꯠꯁꯤ, ꯊꯥꯖꯕꯁꯤꯡꯗꯤ ꯂꯦꯞꯇꯅ ꯃꯥꯡꯂꯣꯝꯗ ꯆꯦꯜꯂꯤꯕ ꯄꯨꯟꯁꯤꯅꯤ ꯍꯥꯏꯕꯁꯤꯗ ꯄꯟꯊꯨꯡ ꯃꯁꯛ ꯈꯪꯗꯅ ꯑꯩꯈꯣꯏ ꯆꯦꯜꯂꯨ ꯍꯥꯏꯕ ꯅꯠꯇꯦ, ꯕ꯭ꯂꯥꯏꯟꯗ ꯄꯪꯆꯦꯟ ꯆꯦꯜꯂꯨ ꯍꯥꯏꯕ ꯅꯠꯇꯦ꯫ ꯄꯟꯊꯨꯡ ꯄꯤꯅꯕꯤ, ꯁꯔꯒꯥ ꯍꯥꯏꯅ ꯑꯩꯈꯣꯏꯅ ꯍꯥꯏꯕ꯫ ꯏꯕ꯭ꯔꯤꯌꯁꯤꯡꯒꯤ ꯂꯥꯏꯔꯤꯛꯇꯗꯤ ꯄꯟꯗꯨꯞ 11ꯗ ꯍꯦꯟꯅ ꯐꯕ ꯃꯔꯩꯕꯥꯛ, ꯍꯦꯟꯅ ꯐꯕ ꯃꯔꯩꯕꯥꯛꯇꯨ ꯇꯝꯅꯅꯤ ꯑꯩꯈꯣꯏꯅ ꯆꯦꯟꯗꯣꯏꯁꯦ꯫ ꯁꯝꯅ ꯍꯥꯏꯖꯒꯦ, ꯃꯁꯤꯒꯤ ꯇꯥꯏꯕꯪꯄꯥꯟꯁꯤ ꯌꯥꯝ ꯐꯠꯇꯦ꯫ ꯀꯅꯥꯒꯨꯝꯕꯅꯗꯤ ꯅꯨꯡꯉꯥꯏꯅꯦ, ꯌꯥꯝ ꯅꯨꯡꯉꯥꯏꯅꯦꯅ ꯍꯥꯏꯔꯝꯕ ꯌꯥꯏ꯫ ꯅꯨꯡꯉꯥꯏꯇꯦ, ꯄꯣꯊꯥꯐꯝ ꯈꯪꯗꯦ꯫ ꯃꯁꯤꯗꯒꯤ ꯍꯦꯟꯅ ꯐꯕ ꯂꯩꯕꯥꯛ ꯑꯃ ꯏꯁꯣꯔꯅ ꯊꯧꯔꯥꯡ ꯇꯧꯕꯤꯔꯦ, ꯁꯔꯒ ꯂꯝꯗꯝ꯫ ꯑꯋꯥꯕ ꯂꯩꯇ꯭ꯔꯕ, ꯃꯤꯠꯇꯒꯤ ꯄꯤ ꯇꯥꯕ ꯂꯩꯔꯔꯣꯏꯗꯧꯕ, ꯇꯥꯏꯕꯪꯄꯥꯟꯒꯤ ꯄꯣꯠꯂꯨꯝ ꯃꯌꯥꯝ ꯑꯃꯠꯇ ꯂꯩꯔꯔꯣꯏꯗꯧꯕ, ꯑꯩꯈꯣꯏꯕꯨ ꯀꯞꯍꯟꯕ ꯉꯝꯕ ꯐꯣꯔꯁ ꯑꯃꯠꯇ ꯂꯩꯔꯔꯣꯏꯗꯧꯕ, ꯑꯗꯨꯒꯨꯝꯕ ꯃꯐꯝ ꯑꯗꯨꯗ, ꯃꯐꯝ ꯑꯗꯨ ꯌꯧꯅ ꯆꯦꯟꯅꯅꯕꯒꯤꯗꯃꯛꯇ ꯆꯦꯟꯁꯤ ꯍꯥꯏꯔꯤꯕꯅꯤ꯫ ꯏꯕ꯭ꯔꯤ ꯄꯟꯗꯨꯞ 12ꯗꯗꯤ ꯅꯤꯛꯄ ꯉꯝꯗꯕ ꯅꯤꯡꯊꯧ ꯂꯩꯕꯥꯛ, ꯃꯗꯨ ꯑꯩꯈꯣꯏꯒꯤ ꯇꯥꯔꯒꯦꯠ, ꯑꯩꯈꯣꯏꯒꯤ ꯄꯟꯊꯨꯡ, ꯅꯤꯛꯄ ꯉꯝꯗꯕ ꯅꯤꯡꯊꯧ ꯂꯩꯕꯥꯛ꯫ ꯇꯥꯏꯕꯪꯄꯥꯟꯁꯦ ꯌꯥꯝ ꯅꯤꯛꯏ꯫ ꯀꯥꯕꯨꯒꯣꯟꯖꯇ ꯄꯥꯁꯇꯔ ꯀ꯭ꯋꯥꯇꯔ ꯑꯐꯕ ꯑꯃ ꯂꯩꯔꯝꯃꯤ, ꯌꯥꯝ ꯅꯨꯡꯉꯥꯏ꯫ ꯑꯗꯨꯗ ꯑꯩꯈꯣꯏꯕꯨ ꯊꯝꯕꯤꯔꯦ꯫ ꯀꯌꯥꯝ ꯀꯨꯏꯅ ꯂꯩꯗꯣꯏꯅꯣ ꯈꯪꯗꯦ꯫ ꯁꯤꯡꯂꯨꯞꯅ ꯏꯁꯣꯔꯅ ꯊꯝꯕꯤꯕꯅꯤ꯫ ꯑꯗꯨꯕꯨ ꯌꯥꯝ ꯅꯤꯛꯏꯅꯦ꯫ ꯅꯨꯡꯗꯥꯡꯗ ꯅꯨꯡꯉꯥꯏꯅ ꯇꯨꯝꯃꯤꯉꯩꯗ ꯒꯔ ꯍꯦꯛꯇ ꯅꯤꯛꯂꯛꯏ꯫ ꯀꯩꯅꯣ ꯖꯨꯍꯥ ꯃꯥꯔꯦꯅ ꯍꯥꯏꯔꯒ ꯁꯣꯝꯗ ꯐꯨꯜ ꯂꯣꯗ ꯇ꯭ꯔꯥꯛꯁꯦ ꯑꯥꯏꯖꯣꯟ ꯀꯥꯕꯒꯤ ꯐꯖꯅ ꯅꯤꯛꯄꯖꯥꯠꯅꯤ꯫ ꯍꯧꯖꯤꯛꯇꯤ ꯍꯩꯅꯔꯦ꯫ ꯑꯍꯥꯟꯕꯗꯗꯤ ꯃꯤꯀꯞꯀ ꯈꯪꯊꯣꯛ ꯈꯪꯊꯣꯛ ꯊꯣꯛꯄꯖꯥꯠꯅꯤ꯫ ꯅꯣꯡꯃꯗꯤ ꯐꯃꯨꯡꯗꯩ ꯆꯣꯡꯊꯒꯦꯅ ꯐꯥꯎ ꯇꯧꯔꯨꯔꯦ꯫ ꯀꯩꯅꯣꯝ ꯂꯥꯛꯑꯦ꯫ ꯇꯥꯏꯕꯪꯄꯥꯟꯁꯤ ꯃꯇꯝ ꯃꯇꯝꯗ ꯌꯥꯝ ꯅꯤꯛꯏ꯫ ꯖꯨꯍꯥ ꯍꯥ ꯃꯇꯝꯗ ꯀꯌꯥꯝ ꯅꯤꯛꯏ? ꯃꯤ ꯀꯌꯥ ꯁꯤꯈꯤ? ꯅꯦꯄꯥꯜꯗ ꯍꯥꯈꯤꯕ, ꯏꯟꯗꯤꯌꯥꯒꯤ ꯑꯣꯔꯤꯁꯥꯗ, ꯒꯨꯖꯔꯥꯠꯇ, ꯐꯠꯇ ꯐꯠꯇꯕ ꯃꯤ ꯂꯩꯕ ꯃꯐꯝꯗꯁꯨ ꯌꯥꯝ ꯍꯥꯈ꯭ꯔꯦ꯫ ꯈ꯭ꯔꯤꯁꯇꯥꯟ ꯑꯣꯠꯄ ꯃꯐꯝꯗꯁꯨ ꯌꯥꯝ ꯍꯥꯈ꯭ꯔꯦ꯫ ꯇꯥꯏꯕꯪꯄꯥꯟꯁꯤ ꯅꯤꯛꯈꯥꯏ ꯃꯇꯝ ꯂꯥꯛꯑꯦ꯫ ꯅꯤꯛꯁꯨ ꯅꯤꯛꯂꯛꯈꯤꯅꯤ꯫ ꯕꯥꯏꯕꯜ ꯁꯥꯁꯇ꯭ꯔꯁꯨ ꯌꯥꯎꯔꯤꯕꯅꯤ꯫ ꯄ꯭ꯔꯚꯨ ꯌꯦꯁꯨꯅ ꯑꯃꯨꯛ ꯍꯟꯅ ꯂꯥꯛꯀꯗꯧꯕ ꯃꯇꯝꯁꯦ ꯅꯛꯁꯤꯜꯂꯛꯏꯈꯩ ꯍꯦꯟꯅ ꯍꯦꯟꯅ ꯅꯤꯛꯈꯤꯗꯣꯏꯅꯤ꯫ ꯑꯗꯨꯗꯒꯤ ꯑꯩꯈꯣꯏꯒꯤ ꯄꯨꯟꯁꯤꯕꯨꯁꯨ ꯅꯤꯛꯈꯥꯏꯕ ꯉꯝꯕ ꯃꯌꯥꯝ ꯑꯃ ꯂꯩ꯫ ꯅꯨꯡꯉꯥꯏꯅ ꯍꯔꯥꯎꯅ ꯏꯁꯣꯔꯒꯤ ꯊꯧꯒꯜ ꯇꯧꯖꯔꯤꯉꯩꯗ ꯁꯩꯇꯥꯟꯒꯤ ꯀꯔꯤꯒꯨꯝꯕ ꯄꯥꯡꯒꯜ ꯑꯃꯅ ꯀꯅꯥꯒꯨꯝꯕ ꯀꯅꯥꯒꯨꯝꯕꯤ ꯑꯃ ꯁꯩꯇꯥꯟꯅ ꯁꯤꯖꯤꯟꯅꯔꯒ ꯑꯩꯈꯣꯏꯕꯨ ꯅꯤꯛꯈꯥꯏꯕ ꯉꯝꯕ ꯃꯇꯝꯁꯨ ꯂꯥꯛꯏ꯫ ꯑꯗꯨꯃꯥꯏꯅ ꯊꯥꯖꯕ ꯀꯌꯥꯒꯤ ꯄꯨꯟꯁꯤꯗ ꯅꯤꯛꯄ ꯃꯇꯝꯁꯨ ꯂꯥꯛꯏ꯫ ꯑꯗꯨꯕꯨ ꯅꯤꯛꯄ ꯁꯨꯡꯉꯝ ꯉꯝꯃꯔꯣꯏꯗꯧꯕ ꯅꯤꯡꯊꯧ ꯂꯩꯕꯥꯛ ꯑꯃ ꯂꯩ꯫ ꯀꯅꯥ ꯑꯃꯠꯇꯅ ꯅꯤꯛꯈꯥꯏꯕ ꯉꯝꯃꯔꯣꯏꯗꯧꯕ, ꯐꯨꯜ ꯂꯣꯗ ꯇ꯭ꯔꯥꯛ 100 100 ꯆꯦꯜꯂꯁꯨ ꯅꯤꯛꯄ ꯉꯝꯃꯔꯣꯏꯗꯧꯕ, ꯖꯨꯍꯥ ꯍꯥꯕ ꯂꯩꯔꯔꯣꯏꯗꯧꯕ, ꯀꯅꯥꯒꯨꯝꯕ ꯀꯅꯥꯒꯨꯝꯕꯤ ꯑꯃꯠꯇꯅ ꯑꯩꯈꯣꯏꯒꯤ ꯄꯨꯛꯅꯤꯡꯕꯨ ꯅꯤꯛꯈꯥꯏꯕ ꯉꯝꯃꯔꯣꯏꯗꯧꯕ, ꯑꯩꯈꯣꯏꯒꯤ ꯊꯋꯥꯏꯕꯨ ꯅꯤꯛꯈꯥꯏꯕ ꯉꯝꯃꯔꯣꯏꯗꯧꯕ, ꯑꯩꯈꯣꯏꯒꯤ ꯍꯛꯆꯥꯡꯕꯨ ꯅꯤꯛꯈꯥꯏꯕ ꯉꯝꯃꯔꯣꯏꯗꯧꯕ ꯃꯐꯝ ꯑꯃ ꯂꯩ꯫ ꯁꯔꯒ ꯂꯝꯗꯝ ꯂꯝꯅꯨꯡꯁꯤ꯫ ꯃꯗꯨ ꯇꯝꯅꯅꯤ ꯑꯩꯈꯣꯏꯅ ꯆꯦꯟꯒꯗꯧꯔꯤꯁꯦ꯫ ꯑꯩꯈꯣꯏ ꯃꯉꯥꯁꯨꯕ ꯄ꯭ꯔꯦꯁꯕꯤꯇꯔꯤ ꯍꯧꯖꯤꯛ ꯉꯥꯛꯂꯤꯕꯅꯤ꯫ ꯑꯁꯤꯐꯥꯎ ꯑꯩꯈꯣꯏ ꯆꯦꯜꯂꯛꯑꯦ꯫ ꯑꯩꯈꯣꯏꯅ ꯑꯁꯨꯝꯅ ꯆꯦꯟꯕꯁꯤꯗ ꯏꯂꯣꯏ ꯂꯣꯏꯕ ꯑꯣꯏꯅ ꯍꯥꯏꯖꯅꯤꯡꯕꯗꯤ, ꯉꯁꯥꯏꯒꯤ ꯊꯥꯖꯕꯗ ꯐꯥꯎꯔꯕ ꯃꯤꯁꯤꯡ ꯑꯗꯨ ꯌꯦꯡꯉꯒ ꯆꯦꯟꯕ ꯇꯥꯕ꯫ ꯃꯣꯏꯁꯨ ꯑꯩꯈꯣꯏꯒ ꯂꯣꯏꯅ ꯆꯦꯟꯃꯤꯟꯅꯔꯤꯅꯤ꯫ ꯑꯩꯈꯣꯏꯒꯤ ꯄꯥꯁꯇꯔꯁꯤꯡ ꯌꯦꯡꯉꯒ ꯆꯦꯟꯕ ꯌꯥꯔꯣꯏ, ꯃꯣꯏꯁꯨ ꯑꯩꯈꯣꯏꯒ ꯆꯦꯟꯃꯤꯟꯅꯔꯤꯅꯤ꯫ ꯑꯩꯈꯣꯏꯒꯤ ꯆꯤꯡꯂꯨꯞꯀꯤ ꯑꯍꯟꯁꯤꯡꯁꯤ ꯌꯦꯡꯉꯒ ꯆꯦꯟꯕ ꯌꯥꯔꯣꯏ, ꯃꯣꯏꯁꯨ ꯑꯩꯈꯣꯏꯒ ꯆꯦꯟꯃꯤꯟꯅꯔꯤꯅꯤ꯫ ꯑꯩꯈꯣꯏ ꯑꯃꯅ ꯑꯃꯕꯨ ꯌꯦꯡꯉꯒ ꯆꯦꯟꯕ ꯌꯥꯔꯣꯏ, ꯁꯨꯞꯅꯒꯤ ꯌꯤꯁꯨ ꯈ꯭ꯔꯤꯁꯇ ꯌꯦꯡꯗꯨꯅ ꯃꯉꯣꯟꯗ ꯐꯣꯀꯁ ꯇꯧꯔꯒ ꯑꯩꯈꯣꯏ ꯆꯦꯟꯒꯗꯧꯕꯅꯤ꯫ ꯑꯩꯅ ꯑꯁꯤ ꯍꯥꯏ ꯍꯥꯏꯗꯨꯅ ꯅꯈꯣꯏ ꯄꯥꯁꯇꯔ ꯏꯀꯥꯏ ꯈꯨꯝꯅꯕ ꯇꯧꯒꯅꯨ, ꯆꯤꯡꯂꯨꯞꯀꯤ ꯑꯍꯟ ꯏꯀꯥꯏ ꯈꯨꯝꯅꯕ ꯇꯧꯒꯅꯨ, ꯊꯧꯒꯜꯂꯣꯏꯁꯤꯡ ꯏꯀꯥꯏ ꯈꯨꯝꯅꯕ ꯇꯧꯒꯅꯨ ꯍꯥꯏꯅ ꯑꯩꯅ ꯁꯨꯛꯍꯥꯏ ꯍꯥꯏꯗꯦ꯫ ꯏꯀꯥꯏ ꯈꯨꯝꯅꯒꯗꯧꯕ꯫ ꯑꯗꯨꯕꯨ ꯊꯥꯖꯕꯒꯤ ꯊꯋꯥꯏꯒꯤ ꯑꯣꯏꯕ ꯂꯝꯖꯦꯟꯁꯤꯗꯗꯤ ꯑꯩꯈꯣꯏ ꯃꯣꯏ ꯌꯦꯡꯉꯒ ꯆꯦꯟ ꯌꯥꯄꯣꯠꯇꯦ꯫ ꯃꯣꯏꯁꯨ ꯑꯩꯈꯣꯏꯒ ꯂꯣꯏꯅ ꯆꯦꯟꯃꯤꯟꯅꯔꯦ꯫ ꯃꯣꯏꯁꯨ ꯁꯥꯟꯅꯔꯣꯏꯅꯤ, ꯑꯩꯈꯣꯏꯒ ꯑꯃꯠꯇꯅꯤ꯫ ꯑꯗꯨꯅ ꯌꯤꯁꯨꯕꯨ ꯌꯦꯡꯗꯨꯅ ꯑꯩꯈꯣꯏ ꯆꯦꯟꯁꯤ꯫ ꯑꯩꯈꯣꯏ ꯉꯁꯤ ꯐꯥꯎꯕ ꯆꯦꯜꯂꯛꯑꯦ, ꯃꯤꯡ ꯍꯟꯕ ꯌꯥꯗꯦ, ꯈꯨꯗꯤ ꯊꯤꯕ ꯌꯥꯗꯦ꯫ ꯃꯔꯝ ꯑꯗꯨꯅ ꯌꯤꯁꯨꯇꯕꯨ ꯌꯦꯡꯂꯁꯤ꯫ ꯌꯤꯁꯨ ꯃꯥꯇꯕꯨ ꯌꯦꯡꯗꯨꯅ ꯃꯥꯡ ꯇꯝꯅ ꯑꯩꯈꯣꯏ ꯆꯦꯟꯈꯠꯁꯤ꯫ ꯌꯥꯝꯅ ꯆꯦꯟꯈꯤꯒꯗꯧꯔꯤ ꯑꯩꯈꯣꯏ꯫ ꯑꯩꯈꯣꯏꯒꯤ ꯄ꯭ꯔꯦꯁꯕꯤꯇꯔꯤꯁꯨ ꯅꯣꯡꯃ ꯅꯣꯡꯃꯒꯤ ꯆꯥꯎꯈꯠꯂꯛꯀꯅꯤ꯫ ꯑꯩꯈꯣꯏꯒꯤ ꯊꯥꯖꯕꯒꯤ ꯄꯨꯟꯁꯤꯗꯁꯨ ꯕꯣꯔ ꯃꯔꯥꯡ ꯀꯥꯏꯅ ꯐꯪꯒꯅꯤ꯫ ꯏꯁꯣꯔꯅ ꯕꯣꯔ ꯄꯤꯅꯕꯤꯕ ꯑꯣꯏꯁꯅꯨ꯫ ꯃꯉꯥꯁꯨꯕ꯫